ꯃꯅꯨꯡꯗ ꯂꯩꯔꯤꯕ ꯑꯩꯈꯣꯏ ꯃꯅꯤꯄꯨꯔꯤ ꯃꯨꯁꯂꯤꯝ ꯑꯃꯗꯤ ꯃꯅꯤꯄꯨꯔꯤ ꯃꯩꯇꯩ, ꯌꯥ ꯑꯜꯂꯥ, ꯑꯩꯈꯣꯏ ꯖꯥꯠ ꯑꯅꯤꯃꯛꯁꯤ ꯃꯔꯣꯟ ꯆꯞ ꯃꯥꯟꯅꯕ ꯃꯔꯣꯜ ꯑꯃꯠꯇꯅꯤ, ꯌꯥ ꯑꯜꯂꯥ꯫ ꯃꯈꯣꯏꯗꯒꯤ ꯍꯧꯔꯛꯄꯅꯤ ꯑꯩꯈꯣꯏꯁꯨ, ꯌꯥ ꯑꯜꯂꯥ꯫ ꯑꯗꯨꯅ ꯑꯩꯈꯣꯏꯒ ꯃꯈꯣꯏꯒ ꯍꯌꯦꯡꯐꯥꯎ ꯅꯨꯡꯁꯤ ꯄꯥꯃꯨꯅꯅ ꯂꯩꯕ ꯉꯝꯕꯒꯤ ꯃꯔꯣꯜ ꯑꯁꯤ ꯑꯩꯈꯣꯏꯒꯤ ꯃꯈꯣꯏꯒ, ꯌꯥ ꯑꯜꯂꯥ, ꯃꯁꯤꯒꯤ ꯃꯔꯝꯗ ꯍꯣꯠꯅꯗꯅ, ꯌꯥ ꯑꯜꯂꯥ, ꯁꯔꯀꯥꯔꯗꯒꯤ ꯀꯥꯃꯤꯌꯥꯕ ꯂꯧꯕꯒꯤ ꯑꯩꯈꯣꯏꯗ ꯇꯧꯐꯤꯛ ꯄꯤꯅꯕꯤꯌꯨ, ꯌꯥ ꯑꯜꯂꯥ꯫ ꯑꯥꯃꯤꯟ꯫ ꯌꯥ ꯑꯜꯂꯥ, ꯅꯍꯥꯛꯅ ꯃꯈꯣꯏꯅ ꯍꯣꯠꯅꯔꯤꯁꯤ ꯅꯍꯥꯛꯅ ꯀꯕꯨꯜ ꯇꯧꯗꯨꯅ ꯏꯖꯠ ꯑꯣꯏꯍꯟꯕꯤꯌꯨ, ꯌꯥ ꯔꯕ꯭ꯕꯜ ꯑꯥꯂꯃꯤꯟ꯫ وصلى الله على محمد وعلى آله وأصحابه أجمعين. سبحان ربك رب العزة عما يصفون وسلام على المرسلين والحمد لله رب العالمين. ꯕꯟꯗꯥꯁꯤꯡꯕꯨ ꯅꯍꯥꯛꯅ ꯊꯤꯌꯨ ꯍꯥꯏꯕꯒꯤ ꯃꯇꯨꯡ ꯑꯩꯈꯣꯏ ꯅꯍꯥꯛꯄꯨ ꯀꯤꯔꯗꯨꯅ ꯅꯍꯥꯛꯀꯤ ꯍꯨꯀꯨꯝ ꯄꯨꯝꯅꯃꯛ ꯑꯩꯈꯣꯏꯅ ꯄꯥꯂꯟ ꯇꯧꯖꯔꯤ꯫ ꯉꯁꯤ ꯌꯥ ꯑꯜꯂꯥ, ꯅꯍꯥꯛꯀꯤ ꯏꯐꯇꯥꯔꯕꯨ ꯃꯥꯡꯗ ꯊꯝꯂꯦ ꯍꯥꯏꯔꯗꯤ ꯅꯍꯥꯛꯅ ꯃꯇꯝ ꯍꯥꯏꯈꯤꯕ ꯃꯇꯝ ꯑꯗꯨ ꯑꯩꯈꯣꯏ ꯉꯥꯏꯔꯗꯨꯅ ꯏꯟꯇꯖꯥꯔ ꯇꯧꯖꯔꯤ, ꯌꯥ ꯔꯕ꯭ꯕꯜ ꯑꯥꯂꯃꯤꯟ꯫ ꯌꯥ ꯑꯜꯂꯥ, ꯌꯥ ꯔꯕ꯭ꯕꯜ ꯑꯥꯂꯃꯤꯟ, ꯅꯍꯥꯛ ꯈꯛꯅ ꯆꯥꯟꯕꯤꯅꯕꯒꯤꯗꯃꯛ, ꯅꯍꯥꯛ ꯈꯛꯅ ꯅꯨꯡꯁꯤꯕꯤꯅꯕꯒꯤꯗꯃꯛ, ꯅꯍꯥꯛ ꯈꯛꯅ ꯑꯈꯦꯔꯠꯇ ꯀꯥꯃꯤꯌꯥꯕ ꯑꯣꯏꯍꯟꯕꯤꯅꯕꯒꯤꯗꯃꯛ, ꯌꯥ ꯑꯜꯂꯥ, ꯑꯩꯈꯣꯏꯒꯤ ꯅꯍꯥꯛꯄꯨ ꯀꯤꯕꯒꯤ ꯑꯩꯈꯣꯏ, ꯌꯥ ꯑꯜꯂꯥ, ꯑꯩꯈꯣꯏꯒꯤ ꯏꯐꯇꯥꯔ ꯑꯁꯤꯕꯨ, ꯌꯥ ꯑꯜꯂꯥ, ꯑꯩꯈꯣꯏ ꯃꯅꯤꯄꯨꯔ ꯌꯨꯠ ꯐꯣꯔꯝ ꯑꯁꯥꯝꯒꯤ ꯃꯥꯏꯀꯩꯗꯒꯤ, ꯌꯥ ꯑꯜꯂꯥ, ꯑꯩꯈꯣꯏꯒꯤ ꯃꯄꯨꯕꯨ ꯃꯇꯤꯛ ꯆꯥꯅ ꯏꯀꯥꯏ ꯈꯨꯝꯅꯕꯒꯤꯗꯃꯛꯇ, ꯌꯥ ꯑꯜꯂꯥ, ꯑꯩꯈꯣꯏꯅ ꯅꯨꯡꯁꯤꯕꯤꯕꯗꯒꯤ ꯉꯁꯤ ꯑꯩꯈꯣꯏꯒꯤ ꯃꯇꯦꯡ ꯑꯣꯏꯅ, ꯌꯥ ꯑꯜꯂꯥ, ꯉꯁꯤ ꯏꯐꯇꯥꯔ ꯄꯨꯈꯠꯆꯁꯤ꯫ ꯉꯁꯤ ꯑꯩꯈꯣꯏ ꯃꯩꯐꯥꯅ ꯁꯤꯟꯗꯨꯅ ꯑꯩꯈꯣꯏ ꯃꯩꯇꯩ ꯄꯥꯉꯜꯒꯤ ꯑꯩꯈꯣꯏꯒꯤ ꯔꯝꯖꯥꯟ ꯊꯥ ꯍꯥꯏꯇꯥꯔꯦ, ꯑꯩꯈꯣꯏꯒꯤ ꯃꯅꯤꯄꯨꯔꯤ ꯃꯨꯁꯂꯤꯝ ꯏꯆꯤꯟ ꯏꯅꯥꯎꯁꯤꯡꯒꯤ ꯔꯝꯖꯥꯟ ꯊꯥ ꯑꯁꯤꯗ ꯑꯩꯈꯣꯏꯅ ꯃꯩꯐꯥꯒꯤ ꯃꯥꯏꯀꯩꯗꯒꯤ ꯉꯝꯖꯕ ꯑꯩꯈꯣꯏꯒꯤ ꯃꯣꯔꯥꯒꯥꯡꯗ ꯂꯩꯕ ꯑꯩꯈꯣꯏ ꯃꯁꯖꯤꯗ ꯑꯁꯤꯗ ꯂꯩꯕꯤꯕ ꯑꯩꯈꯣꯏ ꯑꯍꯜ ꯂꯃꯟ, ꯑꯩꯈꯣꯏ ꯏꯆꯤꯟ ꯏꯅꯥꯎ ꯄꯨꯝꯅꯃꯛꯇ ꯑꯩꯈꯣꯏꯅ ꯉꯝꯖꯕ ꯔꯝꯖꯥꯟꯒꯤ ꯆꯥꯛꯍꯦꯟ ꯊꯥꯒꯤ ꯑꯩꯈꯣꯏꯒꯤ ꯏꯐꯇꯥꯔꯒꯤ ꯑꯆꯥꯄꯣꯠ ꯈꯔ ꯑꯩꯈꯣꯏ ꯃꯩꯐꯥꯒꯤ ꯃꯥꯏꯀꯩꯗꯒꯤ ꯊꯧꯔꯥꯡ ꯇꯧꯖꯗꯨꯅ ꯈꯨꯟ ꯑꯁꯤꯒꯤ, ꯂꯩꯀꯥꯏ ꯑꯁꯤꯒꯤ ꯑꯍꯜ ꯂꯃꯟ, ꯏꯆꯤꯟ ꯏꯅꯥꯎ ꯄꯨꯝꯅꯃꯛꯇ ꯑꯩꯈꯣꯏ ꯃꯩꯐꯥꯅ ꯁꯤꯜ ꯂꯥꯡꯕ ꯑꯩꯈꯣꯏ ꯏꯐꯇꯥꯔ ꯑꯁꯤ ꯇꯧꯕ ꯉꯝꯖꯈ꯭ꯔꯦ꯫ ꯑꯩꯈꯣꯏ ꯃꯅꯤꯄꯨꯔꯤ ꯑꯃꯁꯨꯡ ꯃꯅꯤꯄꯨꯔꯤ ꯃꯨꯁꯂꯤꯝ ꯅꯨꯡꯁꯤ ꯆꯥꯟꯅꯅ ꯑꯁꯥꯝꯗ ꯈꯨꯟꯗꯥꯔꯤꯕ ꯑꯩꯈꯣꯏ ꯏꯆꯤꯟ ꯏꯅꯥꯎ ꯑꯅꯤ ꯑꯁꯤ ꯏꯃꯥ ꯑꯃꯠꯇꯒꯤ ꯃꯆꯥꯅꯤ ꯍꯥꯏꯕꯒꯤ ꯅꯨꯡꯒꯤ ꯑꯣꯏꯕ ꯋꯥꯍꯟꯊꯣꯛ ꯑꯣꯏꯖꯔꯒ ꯑꯩꯈꯣꯏ ꯃꯩꯐꯥꯅ ꯉꯁꯤꯒꯤ ꯏꯐꯇꯥꯔ ꯄꯥꯔꯇꯤ ꯁꯤꯟꯖꯕꯅꯤ꯫ ꯑꯩꯈꯣꯏ ꯇꯨꯡ ꯀꯣꯏꯅ ꯑꯁꯥꯝꯗ ꯈꯨꯟꯗꯥꯃꯤꯟꯅꯔꯤꯕ ꯃꯅꯤꯄꯨꯔꯤ ꯑꯃꯁꯨꯡ ꯃꯅꯤꯄꯨꯔꯤ ꯃꯨꯁꯂꯤꯝ ꯏꯆꯤꯟ ꯏꯅꯥꯎꯁꯤꯡꯁꯦ ꯑꯩꯈꯣꯏ ꯏꯪ ꯇꯞꯅ ꯅꯨꯡꯉꯥꯏ ꯌꯥꯏꯐꯅ ꯑꯩꯈꯣꯏꯒꯤ ꯃꯅꯤꯄꯨꯔꯤ ꯂꯣꯟ ꯑꯁꯤꯁꯨ ꯀꯟꯕ ꯉꯝꯃꯤꯟꯅꯕꯒꯤ ꯈꯨꯗꯣꯡꯆꯥꯕ ꯉꯁꯤꯒꯤ ꯏꯐꯇꯥꯔ ꯄꯥꯔꯇꯤꯒꯤ ꯑꯩꯈꯣꯏꯒꯤ ꯃꯧꯔꯨꯕꯤꯅ ꯑꯩꯈꯣꯏꯒꯤ ꯗꯨꯋꯥ ꯇꯧꯕꯤꯔꯒ ꯉꯁꯤꯒꯤ ꯏꯐꯇꯥꯔ ꯄꯥꯔꯇꯤ ꯑꯁꯤ ꯑꯩꯈꯣꯏ ꯃꯥꯏ ꯄꯥꯛꯅ ꯄꯥꯡꯊꯣꯛꯄ, ꯑꯩꯈꯣꯏꯒꯤ ꯏꯃꯥ ꯂꯣꯟꯁꯨ ꯀꯟꯕ ꯉꯝꯖꯒꯦ ꯍꯥꯏꯅ ꯑꯜꯂꯥꯒꯤ ꯃꯐꯝꯗ ꯗꯨꯋꯥ ꯇꯧꯖꯕꯁꯤ ꯑꯩꯈꯣꯏ ꯃꯩꯐꯥꯒꯤ ꯃꯥꯏꯀꯩꯗ ꯌꯥꯝ ꯅꯨꯡꯉꯥꯏꯕ ꯐꯣꯡꯗꯣꯛꯆꯔꯤ꯫ ꯍꯧꯖꯤꯛ ꯇꯨꯡꯗ ꯍꯧꯒꯠꯂꯛꯀꯗꯧꯔꯤꯕ ꯌꯨꯠꯁꯤꯡꯁꯤ, ꯑꯩꯈꯣꯏꯅ ꯃꯇꯝ ꯃꯤꯇꯤꯡ ꯃꯐꯝ ꯃꯐꯝꯗ ꯆꯠꯄ ꯃꯇꯝꯗꯁꯨ, ꯀꯣꯔꯅꯔ ꯃꯤꯇꯤꯡꯗ ꯑꯣꯏꯕ ꯇꯥꯔꯒꯁꯨ, ꯑꯩꯈꯣꯏ ꯀꯔꯤꯒꯨꯝꯕ ꯍꯦꯛ ꯂꯩꯀꯥꯏꯒꯤ ꯑꯣꯏꯕ ꯑꯩꯈꯣꯏꯒꯤ ꯑꯣꯔꯒꯅꯥꯏꯖꯦꯁꯟꯒꯤ ꯃꯇꯥꯡꯗ ꯑꯉꯥꯡꯁꯤꯡ ꯀꯥꯎꯟꯁꯤꯂꯤꯡ ꯂꯧꯕꯒꯤ ꯃꯇꯥꯡꯗꯁꯨ ꯁꯥꯒꯩ ꯌꯨꯝꯅꯥꯛꯁꯤ ꯍꯥꯞꯄꯤꯌꯨ ꯍꯥꯏꯕꯁꯤ ꯑꯩꯈꯣꯏꯅ ꯃꯐꯝ ꯈꯨꯗꯤꯡꯃꯛꯇ ꯑꯗꯨꯃꯥꯏꯅ ꯇꯧꯔꯒ ꯑꯩꯈꯣꯏꯗ ꯄꯕ꯭ꯂꯤꯛꯀꯤ ꯔꯦꯁꯄꯣꯟꯁꯁꯤ ꯌꯥꯝꯅ ꯐꯖꯅ ꯂꯩ ꯁꯤꯒꯤ ꯋꯥꯐꯝꯁꯤꯃ꯫ ꯑꯋꯥ ꯄꯜꯂꯤꯒꯤꯁꯤ ꯑꯩ ꯏꯁꯥꯅ ꯊꯣꯡꯅ ꯑꯩ ꯆꯠꯆꯔꯒ ꯏꯀꯥꯏ ꯈꯨꯝꯅꯕ ꯎꯠꯆꯩ ꯒꯝꯚꯤꯔ ꯁꯤꯡ ꯃꯍꯥꯔꯥꯖꯇꯀꯣ꯫ ꯃꯔꯝꯗꯤ ꯑꯩꯈꯣꯏꯅꯁꯨ ꯆꯍꯤ ꯈꯨꯗꯤꯡꯒꯤ 9 ꯖꯅꯋꯥꯔꯤꯁꯤ ꯑꯩꯈꯣꯏꯅ ꯃꯁꯤ UPFꯅ ꯃꯦꯟ ꯑꯣꯏꯅ ꯔꯣꯜ ꯂꯧꯔꯒ ꯁꯤꯜꯂꯒ ꯃꯁꯤ ꯇꯧꯕꯅꯤꯅ, ꯃꯗ ꯑꯩꯈꯣꯏꯅꯁꯨ ꯐꯨꯜ ꯁꯞꯄꯣꯔꯠ ꯇꯧꯔꯒ ꯑꯩꯈꯣꯏꯅ 9 ꯖꯅꯋꯥꯔꯤꯁꯤ ꯌꯥꯝꯅ ꯃꯁꯤ ꯌꯥꯝꯅ ꯂꯨꯝꯅ ꯂꯧꯋꯦꯕ ꯃꯅꯤꯄꯨꯔꯗ꯫ ꯑꯗꯨꯒ ꯍꯧꯔꯛꯏꯕ ꯌꯨꯠꯁꯤꯡꯁꯤꯗꯁꯨ 9 ꯖꯅꯋꯥꯔꯤꯁꯤ ꯀꯔꯝꯍꯥꯏꯅ ꯊꯣꯛꯈꯤ, how to ꯍꯥꯏꯕꯁꯤ ꯑꯩꯈꯣꯏꯅ ꯑꯉꯥꯡꯁꯤꯡ, ꯌꯨꯠꯁꯤꯡꯗꯁꯨ ꯂꯦꯁꯟ ꯑꯃ ꯇꯝꯕꯤꯌꯦꯕ꯫ ꯑꯗꯨ ꯇꯝꯕꯤꯍꯧꯗꯕ ꯇꯥꯔꯒꯗꯤ ꯑꯗꯨꯒꯤ ꯋꯥꯔꯤꯁꯤ ꯑꯩꯈꯣꯏ ꯁꯨꯝ ꯁꯨꯝ ꯅꯝꯁꯤꯟ ꯅꯝꯁꯤꯜꯂ ꯆꯠꯈꯤꯕ ꯇꯥꯔꯒꯗꯤ ꯑꯋꯥ ꯂꯥꯟꯁꯤꯅ 1819, 1826 ꯐꯥꯎꯕ, 26 ꯐꯥꯎꯗ ꯊꯣꯛꯈ꯭ꯔꯤꯕ ꯑꯋꯥ ꯂꯥꯟꯁꯦ ꯁꯤ ꯃꯣꯏꯅ ꯈꯪꯉꯔꯣꯏꯕ꯫ ꯃꯔꯝꯗꯤ ꯍꯧꯖꯤꯛꯁꯤ ꯑꯩꯈꯣꯏꯅ ꯏꯄꯨ ꯃꯔꯤꯒꯤ ꯍꯧꯖꯤꯛ ꯑꯩꯈꯣꯏ ꯃꯅꯤꯄꯨꯔꯗ ꯑꯗꯨꯒꯤ ꯀꯔꯤ ꯄꯤꯗ꯭ꯔꯒꯗꯤ ꯑꯩꯈꯣꯏꯒꯤ NPꯒꯤ ꯑꯩꯈꯣꯏ ꯚꯦꯔꯤ ꯄꯥꯉꯟ ꯅꯠꯇꯦꯅ ꯃꯍꯥꯛꯁꯤ ꯑꯩꯈꯣꯏ ꯚꯦꯔꯤꯐꯥꯏ ꯇꯧꯍꯧꯕꯒꯤ ꯑꯩꯈꯣꯏ ꯆꯤꯐ ꯃꯤꯅꯤꯁꯇꯔ, ꯑꯩꯈꯣꯏ to the Chief Minister, Governor, to the minority ꯀꯣ, ꯔꯤꯂꯤꯖꯟ ꯑꯩꯈꯣꯏꯁꯦ ꯆꯦ ꯊꯥꯈ꯭ꯔꯦꯕ꯫ ꯍꯟꯗꯛꯁꯤ ꯃꯅꯤꯄꯨꯔꯗꯁꯨ NPS ꯇꯝꯕꯒꯤ ꯃꯇꯥꯡꯗ NP ꯀꯣꯇꯥꯗ ꯑꯃ ꯆꯪꯉꯝꯕꯒꯤ ꯑꯗꯨꯝꯕ ꯋꯥꯊꯣꯛ ꯑꯃ ꯂꯩꯈ꯭ꯔꯦꯕ꯫ ꯃꯨꯁꯂꯤꯝꯗꯤ ꯑꯣꯏꯕ, ꯑꯗꯨꯒ ꯃꯩꯇꯩ ꯄꯥꯉꯟꯗꯤ ꯅꯠꯆꯗꯕ꯫ ꯑꯗꯨꯅ ꯆꯪꯉꯝꯕꯒꯤ ꯈꯨꯗꯣꯡꯆꯥꯕ ꯃꯃꯥꯡꯗ ꯑꯗꯨꯝꯕ ꯂꯧꯈꯤꯕꯒꯤ ꯃꯇꯥꯡꯗ ꯆꯞ ꯆꯥꯗꯅ ꯑꯗꯨꯒꯤ ꯑꯩꯈꯣꯏ ꯗꯤꯜꯂꯤꯗ ꯑꯗꯨꯃꯥꯏꯅ ꯇꯧꯔ ꯃꯊꯪ ꯇꯧꯗꯅꯕ ꯃꯗꯨꯒꯤ ꯄꯤꯔꯤꯕ ꯃꯈꯣꯏꯁꯨ ꯁꯔꯀꯥꯔꯒꯤꯁꯨ ꯑꯁꯣꯏꯕ ꯂꯩꯔꯝꯃꯤ꯫ ꯑꯗꯨꯕꯨ ꯑꯗꯨꯒ ꯉꯁꯥꯏꯒꯤ NP ꯀꯣꯇꯥꯗ ꯂꯧꯅꯤꯡꯉꯤꯕ ꯃꯍꯥꯛꯀꯤꯁꯨ ꯑꯁꯣꯏꯕ ꯂꯩꯔꯝꯃꯦꯕ ꯃꯍꯥꯛꯀꯤꯁꯨ꯫ ꯑꯗꯣ ꯃꯁꯤ ꯑꯩꯈꯣꯏꯅ ꯃꯇꯨꯡꯗꯤ ꯇꯧꯕꯤꯒꯅꯨ ꯍꯥꯏꯅ ꯃꯁꯤ ꯀꯟꯅ ꯑꯩꯈꯣꯏꯒꯤ ꯑꯣꯅꯔꯦꯕꯜ MLA peoples CM Nongthombam Biren ꯁꯤꯡꯗ ꯑꯩꯈꯣꯏꯅ ꯍꯥꯏꯖꯔ ꯃꯇꯨꯡꯗ ꯃꯁꯤ ꯑꯗꯨꯃꯥꯏꯅ ꯚꯥꯞ ꯇꯥꯃꯤꯟꯅꯔꯒ ꯃꯇꯨꯡ ꯀꯟꯇꯤꯅ꯭ꯌꯨꯁ ꯇꯥꯕꯗꯗꯤ ꯑꯗ ꯍꯥꯏꯔꯤꯕ ꯑꯩꯈꯣꯏꯒꯤ 4 ꯔꯤꯖꯥꯔꯚꯦꯁꯟꯁꯤ ꯊꯕꯛ ꯇꯧꯕ ꯆꯪꯕ ꯃꯇꯝꯗꯇ ꯄꯤꯕꯅꯦꯕ꯫ ꯍꯥꯌꯔ ꯑꯦꯗꯨꯀꯦꯁꯟ ꯇꯝꯕꯒꯤ ꯃꯇꯥꯡꯗꯗꯤ 4 ꯔꯤꯖꯥꯔꯚꯦꯁꯟꯁꯤ ꯐꯪꯗ꯭ꯔꯤꯑꯕ ꯍꯧꯖꯤꯛꯁꯦ꯫ ꯑꯩꯈꯣꯏꯗꯁꯨ, ꯃꯅꯤꯄꯨꯔꯗꯁꯨ ꯄꯥꯉꯜꯁꯤꯡꯒꯤ ꯑꯣꯏꯕꯁꯤ ꯌꯥꯝꯅ ꯈꯨꯗꯣꯡ ꯊꯤꯔꯤꯁꯤ꯫ ꯍꯥꯌꯔ ꯑꯦꯗꯨꯀꯦꯁꯟ ꯇꯝꯗ꯭ꯔꯒꯗꯤ how two ꯀꯔꯝ ꯍꯥꯏꯅ MPSC exam ꯊꯥꯒꯅꯤ, ꯀꯔꯝ ꯍꯥꯏꯅ UPSC exam ꯊꯥꯒꯅꯤ? ꯁꯤꯒꯨꯝꯕ ꯑꯃ ꯄꯣꯠ ꯑꯃ ꯂꯥꯛꯏꯑꯕ꯫ ꯑꯗꯨꯒꯤ ꯄꯣꯠꯇꯨꯒꯤ ꯑꯩꯈꯣꯏꯅ ꯕꯤꯐꯣꯔ ꯚꯣꯠ ꯏꯂꯦꯛꯁꯟ ꯃꯃꯥꯡꯗ ꯑꯩꯈꯣꯏ ꯑꯄꯨꯟꯕꯒꯤ ꯑꯩꯈꯣꯏ ꯗꯤꯃꯥꯟ 16 ꯁꯕꯃꯤꯠ ꯇꯧꯕꯅꯦ꯫ ꯑꯗꯨ ꯗꯤꯃꯥꯟ ꯈꯔꯗꯤ ꯊꯕꯛ ꯑꯣꯏꯅ ꯑꯣꯟꯊꯣꯛꯄꯤꯔꯛꯑꯦ꯫ ꯑꯩꯈꯣꯏꯒꯤ ꯃꯨꯁꯥꯐꯤꯔ ꯈꯥꯅꯥ ꯍꯖꯀꯤ ꯍꯥꯎꯁ ꯁꯥꯕꯒꯤ ꯈꯣꯠꯄꯒꯤ ꯍꯥꯏꯕꯗꯤ ꯁꯤꯒꯨꯝꯕ, ꯑꯗꯩ ꯀꯩꯊꯦꯜ ꯃꯥꯔꯀꯦꯠ ꯁꯥꯕꯒꯤ꯫ ꯑꯗꯨ ꯃꯦꯟ ꯄꯣꯏꯟ ꯑꯣꯏꯅ ꯍꯧꯖꯤꯛ ꯍꯧꯖꯤꯛ ꯆꯪꯁꯤꯜꯂꯛꯏꯁꯤꯗꯤ ꯄ꯭ꯔꯤꯊꯤꯕꯤꯒꯤ ꯋꯥꯔꯜ ꯑꯑꯣꯟꯕꯁꯤꯗꯗꯤ ꯑꯦꯗꯨꯀꯦꯁꯟ ꯍꯥꯏꯕꯁꯤ ꯌꯥꯎꯗꯕ ꯌꯥꯗꯕ ꯄꯣꯠ ꯑꯃꯅꯦꯕ꯫ ꯖꯪꯂꯦꯟ ꯁꯔꯨꯛ ꯑꯃ ꯑꯣꯏꯕꯅꯤꯅ ꯑꯦꯗꯨꯀꯦꯁꯟꯁꯤ ꯃꯦꯟ ꯄꯥꯔꯠ ꯑꯣꯏꯅ ꯂꯧꯋꯦꯕ꯫ ꯑꯗꯨꯕꯨ ꯈ꯭ꯋꯥꯏ ꯂꯨꯔꯤꯕꯗꯤ ꯑꯃꯨꯛꯀ ꯇ꯭ꯔꯥꯏꯕꯦꯜꯁꯤꯡꯁꯤꯅ ꯑꯃꯨꯛꯀ 33 ꯁꯨꯃꯥꯏꯅ ꯁꯨꯝꯕꯒꯤ ꯄꯣꯠ ꯑꯃ ꯃꯣꯏꯅ ꯗꯤꯃꯥꯟꯁꯤ ꯀꯟꯅ ꯇꯥꯟꯁꯤꯜꯂꯛꯄꯅꯤꯅ ꯁꯨꯃꯥꯏꯅ ꯁꯅꯥꯃꯍꯤ ꯃꯤꯇꯩ ꯃꯤꯇꯩꯅ ꯈꯔ ꯑꯃ ꯁꯨꯝ ꯂꯧꯊꯣꯛꯈ꯭ꯔ ꯄꯣꯠꯁꯤ ꯂꯦꯝꯍꯧꯗ꯭ꯔꯕ꯫ ꯑꯗꯣ ꯑꯗꯨꯅ ꯄꯤꯗꯕꯗꯤ ꯃꯁꯤ ꯑꯩꯈꯣꯏꯒꯤꯁꯤ ꯃꯔꯝꯗꯤ ꯊꯕꯛ ꯆꯪꯕꯗ, MPSC exam ꯊꯥꯕꯗ, ꯊꯕꯛ ꯈꯨꯗꯤꯡꯃꯛꯇ ꯄꯤꯔꯕꯅꯤꯅ ꯍꯥꯏꯔꯤꯕ ꯍꯥꯌꯔ ꯑꯦꯗꯨꯀꯦꯁꯟ ꯇꯝꯕꯒꯤ ꯃꯇꯥꯡꯗꯁꯨ ꯄꯤꯐꯝ ꯊꯣꯛꯑꯦ ꯍꯥꯏꯕꯁꯤ ꯑꯩꯒꯤ ꯋꯥꯈꯜꯂꯣꯟꯅꯤ꯫ ꯃꯁꯤ ꯆꯨꯝꯕ ꯂꯥꯟꯕ ꯍꯥꯏꯕꯗꯨꯗꯤ ꯀꯣ, ꯑꯗꯨꯗꯤ ꯗꯤꯁꯥꯏꯠ ꯇꯧꯕꯗꯨꯗꯤ ꯑꯩꯅ ꯇꯧꯕ ꯉꯝꯃꯣꯏ꯫ ꯃꯗꯨꯗꯤ ꯏꯟꯗꯤꯌꯥꯁꯤꯗꯤ ꯆꯥꯎꯈ꯭ꯔꯕ ꯂꯩꯕꯥꯛ ꯑꯃꯅꯤ, ꯗꯦꯃꯣꯀ꯭ꯔꯦꯁꯤ ꯆꯠꯄ ꯂꯩꯕꯥꯛ ꯑꯃꯅꯤ꯫ ꯑꯗꯒꯤ ꯏꯟꯗꯤꯌꯥꯒꯤ ꯀꯟꯁꯇꯤꯇ꯭ꯌꯨꯁꯟꯁꯤ ꯑꯩꯈꯣꯏꯅ ꯁꯦꯝꯕ ꯅꯠꯇꯦ, ꯕꯕꯥ ꯗꯥꯛꯇꯔ ꯑꯝꯕꯦꯗꯀꯔꯅ ꯁꯦꯝꯕꯤꯔꯝꯕꯅꯤ꯫ ꯈ꯭ꯋꯥꯏꯗꯒꯤ ꯄ꯭ꯔꯤꯊꯤꯕꯤꯗ ꯆꯥꯎꯕ ꯀꯔꯤ ꯚꯣꯂꯨꯝꯅꯦꯕ꯫ ꯑꯗꯨꯅ ꯃꯔꯝ ꯑꯣꯏꯔꯒ ꯑꯗꯨꯅ ꯇꯥꯔꯛꯄ ꯔꯥꯏꯠꯇꯨꯅꯤ ꯑꯩꯈꯣꯏꯁꯨ ꯉꯥꯏꯔꯤꯁꯤ꯫ ꯑꯗꯣ ꯑꯩꯈꯣꯏꯅ ꯏꯍꯧ ꯍꯧꯔꯒ ꯑꯩꯈꯣꯏꯒꯤ ꯍꯥꯌꯔ ꯑꯦꯗꯨꯀꯦꯁꯟ ꯇꯝꯕꯒꯤ ꯃꯇꯥꯡꯁꯤꯗ ꯑꯩꯈꯣꯏꯒꯤ ꯑꯉꯥꯡꯁꯤꯡ, ꯄꯥꯉꯜ ꯏꯆꯤꯜ ꯏꯅꯥꯎꯁꯤꯡ ꯇꯝꯗꯕ ꯌꯥꯗꯦꯅ ꯑꯩꯈꯣꯏꯅ ꯑꯩꯈꯣꯏꯒꯤ ꯂꯣꯅ ꯌꯥꯗꯕ ꯑꯩꯈꯣꯏꯅ ꯏꯍꯧ ꯍꯧꯗꯦꯕ꯫ ꯑꯗꯨꯃꯥꯏꯅ ꯌꯥꯝ ꯅꯨꯡꯁꯤ ꯆꯥꯟꯅꯅ ꯑꯩꯈꯣꯏꯗꯁꯨ ꯂꯩ꯫ ꯑꯗꯨꯕꯨ ꯀꯔꯤꯒꯨꯝꯕ ꯃꯇꯝꯗ ꯍꯦꯛ ꯊꯣꯛꯇꯕꯗꯤ ꯅꯠꯇꯦ, ꯃꯤꯑꯣꯏꯕꯅꯤꯅꯀꯣ꯫ ꯑꯗꯨꯒ ꯑꯩꯅ ꯌꯥꯝꯅ ꯅꯨꯡꯉꯥꯏꯖꯕ ꯑꯃꯅ ꯍꯟꯗꯛ ꯑꯁꯥꯝꯗ ꯃꯅꯤꯄꯨꯔ ꯌꯨꯠ ꯐ꯭ꯔꯟ ꯑꯁꯥꯝ ꯁꯤꯅ ꯉꯁꯤ ꯑꯩꯈꯣꯏꯒꯤ ꯏꯃꯥ ꯂꯣꯟ ꯀꯣ, ꯏꯃꯥ ꯂꯣꯟꯁꯤꯒꯤꯗꯃꯛꯇ ꯑꯩꯈꯣꯏꯒꯤ ꯆꯣꯏꯅ ꯈꯨꯟꯗꯥꯈ꯭ꯔꯕ ꯑꯁꯥꯝꯒꯤ ꯃꯐꯝ ꯀꯌꯥꯗ ꯀꯣ, ꯁꯝꯅ ꯍꯥꯏꯔꯕꯗ ꯑꯩꯁꯤ ꯃꯅꯤꯄꯨꯔꯗ ꯄꯣꯛꯆꯔꯒꯁꯨ ꯃꯅꯤꯄꯨꯔꯁꯤ ꯊꯨꯡꯅ ꯆꯠꯄ ꯉꯝꯖꯗ꯭ꯔꯤꯑꯕ꯫ ꯁꯤꯗ ꯈꯣꯡꯅ ꯆꯠꯄꯤꯔꯒ ꯑꯩ ꯏꯃꯥ ꯂꯣꯟꯁꯤ ꯀꯟꯗꯕ ꯌꯥꯗꯦ ꯍꯥꯏꯅ ꯀꯣ, ꯇꯨꯝꯕ ꯃꯆꯦꯠ ꯆꯥꯕ ꯃꯆꯦꯠ ꯇꯧꯕꯁꯤ ꯎꯕ ꯃꯇꯝꯗ ꯃꯤꯠꯇꯒꯤ ꯄꯤ ꯇꯥꯕ ꯈꯪꯍꯧꯗꯦꯕ꯫ ꯁꯤ ꯑꯩꯈꯣꯏꯅ ꯃꯇꯝ ꯈꯨꯗꯤꯡꯃꯛꯇ ꯃꯁꯤ ꯁꯅꯥꯒꯤ ꯀꯥꯂꯤꯅ ꯌꯦꯛꯇꯨꯅ ꯊꯝꯍꯧꯒꯗꯕꯅꯤ꯫ ꯇꯨꯡꯒꯤ ꯃꯤꯔꯣꯟꯅ ꯍꯥꯏꯔꯤꯕ ꯃꯅꯤꯄꯨꯔꯤ ꯌꯨꯠ ꯐ꯭ꯔꯟꯠ ꯑꯁꯥꯝꯅ ꯁꯤꯒꯨꯝꯂꯕ ꯃꯅꯤꯄꯨꯔ ꯂꯦꯡꯒ꯭ꯋꯦꯖꯀꯤ ꯃꯇꯥꯡꯗ ꯁꯤꯒꯨꯝꯕ ꯈꯣꯡꯖꯪ ꯑꯃ, ꯏꯍꯧ ꯑꯃ ꯉꯁꯤ ꯆꯪꯁꯤꯟꯗꯨꯅ ꯂꯥꯛꯏ ꯍꯥꯏꯕꯁꯦ, ꯃꯁꯦ ꯃꯌꯦꯛ ꯂꯥꯅ ꯑꯩꯈꯣꯏ ꯏꯔ ꯊꯝꯃꯝꯒꯗꯕꯅꯤ꯫ ꯇꯨꯡꯒꯤ ꯃꯤꯔꯣꯟꯅꯁꯨ, ꯃꯁꯤ ꯂꯥꯛꯀꯗꯕ ꯃꯤꯔꯣꯟꯅꯁꯨ ꯈꯪꯍꯧꯅꯕꯒꯤꯗꯃꯛꯇ꯫ ꯑꯗꯨꯅ ꯍꯧꯖꯤꯛ ꯆꯪꯁꯤꯜꯂꯤꯕ ꯃꯔꯝꯁꯤ ꯃꯔꯝ ꯆꯥꯏ꯫ ꯍꯥꯏꯕꯗꯤ ꯉꯁꯤ ꯑꯣꯏꯔꯤꯕ ꯏꯟꯗꯤꯌꯥꯒꯤ ꯁꯤꯆꯨꯋꯦꯁꯟꯁꯤꯗ ꯃꯣꯏꯅ ꯑꯁꯥꯝꯃꯤꯁ ꯅꯠꯇ꯭ꯔꯒ ꯕꯦꯡꯒꯥꯂꯤ ꯅꯠꯇ꯭ꯔꯒ ꯕꯣꯔꯣꯗ ꯄꯔꯤꯈꯥ ꯑꯦꯛꯖꯥꯝ ꯊꯥꯒꯗꯕꯅꯤ ꯍꯥꯏꯕ ꯀꯣ, ꯃꯣꯏꯅ ꯍꯥꯏꯔꯤꯁꯤ ꯐꯥꯎꯕ ꯑꯩꯅ ꯁꯨꯝ ꯈꯔ ꯇꯥꯖꯕ ꯄꯥꯎꯗꯀꯣ꯫ ꯑꯗꯣ ꯃꯣꯏꯒꯤ ꯑꯉꯥꯡꯁꯤꯡꯗꯤ ꯇꯝꯍꯧꯗ꯭ꯔꯤ꯫ ꯃꯣꯏꯅ ꯍꯥꯏꯔꯤꯕ ꯕꯦꯡꯒꯥꯂꯤ ꯑꯃꯁꯨꯡ ꯑꯁꯥꯃꯤꯁ ꯕꯣꯔꯣꯗ ꯊꯥꯒꯗꯦ ꯍꯥꯏꯕꯅꯤꯅ ꯑꯗꯨꯗꯤ ꯇꯣꯛꯑꯗꯕ꯭ꯔꯥ? ꯑꯗꯨꯗꯤ ꯑꯩꯈꯣꯏꯒꯤ ꯂꯣꯟ ꯀꯟꯖꯕꯁꯦ ꯑꯩꯈꯣꯏꯒꯤ ꯀꯔꯤꯅꯦꯕ? ꯑꯩꯒꯤ ꯌꯨꯝ ꯑꯆꯧꯕ ꯂꯥꯏꯁꯪ ꯙꯔꯃꯒꯤ ꯀꯟꯕ ꯑꯃꯅꯦꯕ꯫ ꯃꯁꯤ ꯑꯩꯒꯤ ꯆꯠꯂꯤꯕ ꯂꯥꯏꯅꯤꯡꯁꯦ, ꯁꯤꯒꯤ ꯂꯥꯏꯁꯪꯁꯦ ꯀꯟꯖꯕ ꯑꯃꯅꯦꯕ꯫ ꯑꯩꯒꯤ ꯂꯣꯟ, ꯅꯥꯠ, ꯀꯜꯆꯔ ꯃꯥꯡꯉꯕ ꯑꯩꯈꯣꯏꯁꯦ ꯁꯪꯁꯥꯔꯁꯤꯗ ꯂꯩꯔꯨꯕꯩ ꯀꯥꯟꯅꯗ꯭ꯔꯦꯕ꯫ ꯃꯔꯝꯗꯤ ꯃꯅꯤꯄꯨꯔ ꯂꯣꯟ ꯂꯣꯟꯕ ꯃꯩꯇꯩ ꯑꯃꯁꯨꯡ ꯃꯩꯇꯩ ꯅꯤꯉꯣꯜꯒꯤ ꯆꯧꯗꯥ ꯅꯥꯗꯥ ꯑꯣꯏꯔꯤꯕ ꯃꯩꯇꯩ ꯄꯥꯉꯜ ꯂꯩ ꯍꯥꯏꯕꯁꯦ ꯀꯅꯥꯅꯁꯨ ꯈꯪꯕꯤꯔꯣꯏꯕ꯫ ꯑꯩꯈꯣꯏꯅ ꯁꯛ ꯇꯥꯛꯀꯗꯧꯔꯤꯁꯦ ꯂꯣꯟꯁꯤꯅꯅꯦꯕ ꯁꯛ ꯇꯥꯛꯀꯗꯧꯔꯤꯁꯦ꯫ ꯑꯩꯈꯣꯏꯅ, ꯑꯩ ꯃꯃꯥꯡꯗ ꯁꯣꯛ 2022ꯗ ꯑꯩ ꯕꯪꯒ꯭ꯂꯥꯗꯦꯁꯇ ꯏꯟꯇꯔꯅꯦꯁꯅꯦꯜ ꯀꯟꯚꯦꯟꯁꯟ ꯑꯃ ꯆꯠꯂꯦ꯫ ꯆꯠꯄ ꯃꯇꯝꯁꯤꯗ ꯌꯥꯝ ꯄꯨꯛꯅꯤꯡ ꯅꯨꯡꯁꯤ꯫ ꯑꯗ ꯂꯩꯔꯝꯃꯤꯕ ꯐꯤꯕꯝꯗꯨ ꯆꯠꯂꯝꯕꯁꯨ ꯌꯥꯎꯕꯤꯔꯝꯃꯅꯤ, ꯁꯤꯗ ꯂꯩꯕꯤꯔꯤꯕ ꯏꯊꯛ ꯊꯣꯡꯕꯁꯤꯡ, ꯏꯈꯥ ꯇꯥꯕꯁꯤꯡ ꯑꯃꯗꯤ ꯃꯔꯨꯞ ꯃꯄꯥꯡꯁꯤꯡꯁꯨ ꯀꯣ꯫ ꯑꯩꯁꯨ ꯑꯅꯤꯔꯛ ꯁꯨꯕ ꯑꯣꯏꯅ ꯆꯠꯆꯔꯨꯕ ꯈꯣꯡꯆꯠꯅꯤ꯫ ꯃꯃꯥꯡꯒꯤ ꯈꯣꯡꯆꯠꯇꯨꯅ ꯀꯟꯚꯦꯟꯁꯟ ꯑꯣꯏꯅ ꯆꯠꯄ ꯅꯠꯇꯦ, ꯆꯨꯝꯅ ꯏꯆꯝ ꯆꯝꯅ ꯑꯩ ꯀꯣꯏꯕ ꯑꯣꯏꯅ ꯆꯠꯄꯅꯤ ꯀꯣ, ꯃꯔꯨꯞ ꯃꯄꯥꯡ ꯑꯃꯒꯤ ꯈꯨꯠꯊꯥꯡꯗ꯫ ꯍꯟꯗꯛꯅ ꯏꯟꯚꯥꯏꯠ ꯇꯧꯕꯤꯔꯒ ꯆꯠꯄꯅꯤ꯫ ꯑꯗꯨꯅ ꯃꯣꯏꯅ ꯃꯩꯇꯩ ꯑꯃꯁꯨꯡ ꯄꯥꯉꯜꯁꯦ ꯂꯩꯍꯧꯔꯤꯕ, ꯑꯗꯒꯤ ꯃꯣꯏꯅ ꯆꯥꯛꯊꯨꯡ, ꯁꯦꯗꯨꯜ ꯇ꯭ꯔꯥꯏꯕꯀꯤ ꯆꯥꯛꯊꯨꯡ ꯐꯪꯍꯧꯔꯤꯕꯁꯦ ꯌꯥꯝꯅ ꯅꯨꯡꯁꯤꯌꯦ, ꯄꯨꯛꯅꯤꯡ ꯅꯨꯡꯁꯤꯌꯦꯕ꯫ ꯕꯦꯡꯒꯥꯂꯤꯁꯤꯡꯁꯤꯒꯤ ꯃꯔꯛꯇ ꯀꯣ, ꯃꯨꯁꯂꯤꯝ ꯀꯟꯇ꯭ꯔꯤ ꯑꯃ ꯑꯣꯏꯔꯒꯁꯨ ꯕꯦꯡꯒꯥꯂꯤꯁꯤꯡꯒꯤ ꯃꯇꯨꯡꯗ ꯏꯟꯗꯅ ꯃꯩꯇꯩ ꯏꯆꯤꯜ ꯏꯅꯥꯎꯁꯤꯡꯗ ꯊꯨꯝ ꯃꯣꯔꯣꯛ ꯍꯪꯅꯔꯒ, ꯑꯁꯤ ꯑꯅꯥ ꯆꯪꯅꯔꯒ, ꯑꯋꯥ ꯅꯨꯡꯉꯥꯏ ꯁꯔꯨꯛ ꯌꯥꯃꯤꯟꯅꯔꯒ, ꯑꯗꯒꯤ ꯖꯥꯇꯤ ꯑꯃꯒꯤ ꯍꯔꯥꯎ ꯀꯨꯝꯍꯩꯗ, ꯖꯥꯇꯤ ꯑꯃꯒꯤꯁꯨ ꯍꯔꯥꯎ ꯀꯨꯝꯍꯩꯗ ꯄꯨꯟꯅ ꯏꯟꯖꯣꯏ ꯇꯧꯃꯤꯟꯅꯔꯒ, ꯁꯨꯃꯥꯏꯅ ꯑꯩꯈꯣꯏꯁꯤ ꯄꯣꯛꯅꯐꯝ ꯂꯝꯗꯝ ꯃꯅꯤꯄꯨꯔ ꯁꯅꯥ ꯂꯩꯕꯥꯛꯇꯣ ꯑꯗꯒꯤ ꯂꯥꯛꯄꯅꯦ ꯍꯥꯏꯕꯁꯦ ꯃꯣꯏꯅ ꯃꯊꯥꯅꯨꯡꯗ ꯀꯣꯠꯅ ꯆꯦꯠꯂꯒ ꯆꯦꯠꯅ ꯊꯝꯍꯧꯔꯤꯑꯕ꯫ ꯉꯁꯤ ꯃꯅꯤꯄꯨꯔꯗꯗꯤ ꯑꯩꯈꯣꯏꯒꯤ ꯏꯄꯥ ꯏꯄꯨꯁꯤꯅ ꯄꯥꯉꯜꯅ ꯑꯃꯁꯨꯡ ꯃꯩꯇꯩꯅ ꯏꯆꯤꯜ ꯏꯅꯥꯎꯁꯤꯡꯅ ꯁꯦꯠꯂꯝꯕ ꯈꯣꯡꯖꯦꯠ ꯍꯥꯏꯕꯅꯆꯤꯡꯕꯀꯣ, ꯀꯁꯥꯔꯒꯤ ꯂꯝꯗꯗꯤ ꯑꯩꯅ ꯍꯥꯏꯐꯦꯠ ꯈꯔ ꯎꯔꯤ, ꯑꯩꯅ ꯆꯠꯆꯔꯨꯕ ꯃꯇꯝꯗ꯫ ꯃꯅꯤꯄꯨꯔꯗꯗꯤ ꯄꯨꯔꯥ ꯂꯩꯇ꯭ꯔꯦꯕ ꯀꯣ꯫ ꯁꯉꯥꯏ ꯐꯦꯁꯇꯤꯚꯦꯜꯒꯤꯗ ꯄꯥꯉꯜ ꯍꯥꯎꯁꯇ ꯈꯔ ꯑꯩꯈꯣꯏꯅ ꯈꯣꯝꯖꯤꯟ ꯇꯥꯁꯤꯜꯂꯒ ꯈꯔ ꯃꯥꯏ ꯃꯥꯏꯒꯤ ꯐꯨꯔꯨꯞꯁꯤꯡꯒꯤ ꯊꯝꯖꯕꯗꯨ ꯅꯠꯇꯅ ꯃꯨꯠꯈ꯭ꯔꯦ ꯀꯣ꯫ ꯈꯔꯥꯏ ꯀꯗꯥꯏꯗ ꯂꯩꯈ꯭ꯔꯃꯣ ꯈꯪꯗ꯭ꯔꯦ, ꯄꯣꯂꯥꯡ ꯀꯗꯥꯏꯗ ꯂꯩꯈ꯭ꯔꯃꯣ ꯈꯪꯗ꯭ꯔꯦ, ꯍꯧꯖꯤꯛꯁꯤ ꯌꯣꯝꯄꯥꯛ ꯀꯗꯥꯏꯗ ꯂꯩꯈ꯭ꯔꯃꯣ ꯈꯪꯗ꯭ꯔꯦ꯫ ꯆꯥꯎꯈꯠꯂꯛꯏꯃꯤ ꯍꯥꯏꯅ ꯃꯇꯝ ꯃꯇꯝꯒꯤ ꯏꯄꯥ ꯏꯄꯨꯅ ꯊꯝꯃꯕ ꯄꯣꯠꯇꯨ ꯑꯩꯈꯣꯏꯁꯤ ꯏꯄꯥ ꯏꯄꯨ ꯌꯣꯝꯄꯥꯛ ꯄꯥꯏꯕꯗꯨꯅ, ꯄꯣꯂꯥꯡ ꯄꯥꯏꯕꯗꯨꯅ, ꯂꯧ ꯈꯣꯏꯕꯗꯨꯅ ꯄꯣꯛꯑꯝꯕ ꯏꯆꯥ ꯏꯁꯨ ꯅꯠꯇ꯭ꯔꯣꯕ ꯑꯩꯈꯣꯏꯁꯦ? ꯑꯗꯨꯗꯤ ꯃꯈꯣꯏꯅ ꯁꯤꯖꯤꯟꯅꯔꯝꯕ ꯄꯣꯠꯁꯤ ꯑꯩꯈꯣꯏꯅ ꯄ꯭ꯔꯤꯖꯥꯕ ꯇꯧꯔꯒ ꯊꯝꯐꯝ ꯊꯣꯛꯇꯕ꯭ꯔꯕ? ꯊꯣꯛꯑꯦꯕ, ꯇꯨꯡꯒꯤ ꯃꯤꯔꯣꯟꯒꯤꯗꯃꯛꯇ ꯈꯜꯂꯒ ꯑꯩꯒꯤ ꯋꯥꯈꯜꯅꯤꯀꯣ꯫ ꯑꯗꯨꯅ ꯕꯪꯒ꯭ꯂꯥꯗꯦꯁꯇꯁꯨ ꯌꯥꯝꯅ ꯅꯨꯡꯁꯤ ꯆꯥꯟꯅꯅ ꯂꯩꯍꯧꯕꯁꯤ ꯎꯔꯒ ꯃꯤꯠꯇꯒꯤ ꯄꯤ ꯇꯥꯕ ꯈꯪꯍꯧꯗꯦꯕ꯫ ꯑꯗꯨꯅ ꯌꯥꯝꯅ ꯇꯝꯖꯅꯤꯡꯉꯥꯏꯅꯤ ꯕꯪꯒ꯭ꯂꯥꯗꯦꯁꯀꯤ ꯑꯣꯏꯅꯗꯤ ꯀꯣ꯫ ꯑꯗꯨꯒ ꯑꯇꯩ ꯃꯣꯏꯒꯤ ꯕꯦꯡꯒꯥꯂꯤꯁꯤꯡꯒꯤ ꯑꯣꯏꯕ ꯑꯩ ꯀꯔꯤꯗꯗꯤ ꯑꯩ ꯑꯗꯣꯝꯗꯗꯤ ꯑꯩ ꯃꯈꯣꯏꯒꯤ ꯍꯤꯁꯇ꯭ꯔꯤ ꯑꯃꯁꯨꯡ ꯀꯔꯤꯗꯤ ꯑꯩ ꯈꯪꯖꯗꯦꯀꯣ꯫ ꯑꯗꯨꯒ ꯂꯩꯔꯤꯕ ꯃꯣꯏꯒꯤ ꯃꯩꯇꯩ ꯑꯃꯁꯨꯡ ꯃꯩꯇꯩ ꯄꯥꯉꯜꯒꯤꯁꯤꯗꯤ ꯌꯥꯝꯅ ꯅꯨꯡꯁꯤ ꯆꯥꯟꯅꯅ ꯑꯩꯈꯣꯏ ꯑꯋꯥ ꯅꯨꯡꯉꯥꯏ ꯌꯥꯝ ꯁꯔꯨꯛ ꯌꯥꯃꯤꯟꯅꯅ, ꯑꯁꯤ ꯑꯅꯥ ꯆꯪꯃꯤꯟꯅꯗꯅ, ꯑꯗꯨꯒ ꯑꯁꯥꯡ ꯁꯦꯡꯉꯦ ꯃꯥꯡꯉꯦ ꯍꯥꯏꯕꯒꯤ ꯋꯥꯈꯜꯂꯣꯟꯁꯦ ꯀꯔꯤꯒꯨꯝꯕ ꯂꯩꯍꯧꯗꯦꯕ ꯃꯣꯏꯗ꯫ ꯑꯗꯨꯃꯥꯏꯅ ꯇꯧ ꯃꯔꯤꯁꯤ ꯌꯥꯝꯅ ꯐꯔꯒ ꯐꯖꯅ ꯂꯩꯔꯒ ꯂꯩꯍꯧꯋꯤ꯫ ꯑꯗꯨꯒ ꯇ꯭ꯔꯤꯄꯨꯔꯥꯗ ꯍꯟꯗꯛ ꯑꯩꯁꯤ ꯕ꯭ꯔꯗꯔꯍꯨꯗ ꯖꯔꯅꯤ ꯍꯥꯏꯅ ꯑꯃ ꯆꯠꯆꯩ꯫ ꯑꯩꯁꯦ ꯑꯌꯥꯕ ꯂꯧꯔꯒ ꯃꯔꯤ ꯂꯩꯅꯕ ꯑꯣꯊꯣꯔꯤꯇꯤꯁꯤꯡꯗꯒꯤ ꯑꯩꯈꯣꯏ ꯃꯤ ꯇꯔꯦꯠꯅ ꯁꯥꯕ ꯀꯥꯡꯕꯨ ꯑꯃ꯫ ꯑꯗꯨꯕꯨ ꯂꯥꯏꯕꯛ ꯊꯤꯕꯗꯤ ꯃꯣꯏ ꯏꯂꯦꯛꯁꯟꯒꯤ, ꯇ꯭ꯔꯤꯄꯨꯔꯥꯁꯤ ꯏꯂꯦꯛꯁꯟꯒꯤ ꯃꯌꯥ ꯑꯣꯏꯗꯅꯀꯣ, ꯃꯣꯏ ꯈꯠꯅ ꯆꯩꯅꯕ ꯈꯔ ꯌꯥꯎꯕꯅ ꯃꯔꯝ ꯑꯣꯏꯔꯒ, ꯑꯗ ꯑꯩꯅ ꯑꯦꯁ ꯑꯦ ꯀꯔꯤ, ꯏꯁꯂꯥꯝ ꯙꯔꯃ ꯑꯃ ꯆꯠꯄ ꯑꯣꯏꯔꯨꯔꯃꯤꯅ, ꯉꯁꯥꯏꯒꯤ ꯀꯃꯜꯄꯨꯔꯁꯤꯗ ꯑꯩꯅ ꯂꯩꯕ ꯃꯇꯝꯗꯀꯣ ꯌꯥꯝ ꯕꯦꯔꯤꯐꯥꯏ ꯇꯧꯋꯦꯕ꯫ ꯑꯗꯨꯅ ꯃꯔꯝ ꯑꯣꯏꯔꯒ ꯑꯩꯅ ꯆꯠꯅꯤꯡꯕ, ꯑꯗꯩ ꯑꯣꯖꯥ ꯑꯩꯈꯣꯏꯒꯤ ꯔꯥꯏꯇꯔ ꯃꯃꯤꯡꯗꯣ ꯑꯩ ꯀꯥꯎꯈ꯭ꯔꯦꯀꯣ, ꯀꯌꯥ ꯑꯃ ꯎꯅꯔꯛꯏ, ꯑꯗꯒꯤ ꯑꯇꯣꯞ ꯑꯇꯣꯞꯄ ꯄꯥꯉꯜꯒꯤ ꯀꯌꯥ ꯑꯃ ꯎꯅꯔꯛꯏ, ꯑꯗꯒꯤ ꯄꯥꯀꯤꯁꯇꯥꯟ ꯕꯪꯒ꯭ꯂꯥꯗꯦꯁ ꯋꯥꯔꯗ ꯆꯦꯟꯊꯣꯛꯂꯒ ꯂꯩꯔꯕ, ꯑꯗꯩ ꯃꯩꯇꯩ ꯏꯄꯥ ꯑꯃꯅ ꯎꯔꯗꯨ ꯂꯣꯜꯍꯧꯕ, ꯑꯔꯕꯤ ꯑꯩꯈꯣꯏꯅ ꯁꯣꯟꯒꯗꯕꯗꯣ ꯍꯩꯍꯧꯕ, ꯃꯗꯨ ꯇꯥꯕ ꯃꯇꯝꯗꯀꯣ ꯀꯞꯄꯒ ꯂꯥꯛꯑꯦꯕ ꯑꯩꯁꯦ ꯀꯣ꯫ ꯑꯣ, ꯁꯨꯃꯥꯏꯅ ꯇꯧꯔꯒ ꯑꯩꯈꯣꯏ ꯂꯣꯟꯁꯤꯕꯨ ꯌꯥꯝꯅ ꯅꯨꯡꯁꯤ ꯆꯥꯟꯅꯅ ꯅꯣꯏꯅ ꯂꯩꯔꯤꯕꯁꯦ ꯌꯥꯝꯅ ꯍꯔꯥꯎꯏ ꯍꯥꯏꯕꯁꯦ ꯑꯩꯈꯣꯏꯅ ꯑꯗꯨꯕꯨ ꯆꯞ ꯆꯥꯅ, ꯑꯗꯨꯒ ꯇ꯭ꯔꯤꯄꯨꯔꯥꯒꯤ ꯑꯀꯣꯏꯕꯗ ꯃꯩꯇꯩ ꯑꯃꯁꯨꯡ ꯄꯥꯉꯜꯒꯤ ꯇꯥꯕ ꯈꯨꯟꯁꯤꯡꯁꯤ, ꯁꯤꯗꯤ ꯑꯩ ꯆꯠꯄꯗꯤ ꯊꯨꯡꯕꯗꯤ ꯉꯝꯃꯝꯗ꯭ꯔꯦ, ꯂꯩꯔꯤꯕ ꯃꯣꯏꯒꯤ 144 ꯆꯂꯥꯏꯕ ꯑꯗꯨꯅ ꯃꯔꯝ ꯑꯣꯏꯔꯒ꯫ ꯑꯗꯨꯒ ꯅꯨꯡꯇꯤꯒꯤ ꯑꯩꯈꯣꯏꯗꯁꯨ ꯋꯥꯍꯪ ꯄꯥꯎꯍꯪꯁꯤ ꯇꯧꯕ, ꯑꯗꯨꯅ ꯃꯔꯝ ꯑꯣꯏꯔꯒ ꯅꯨꯃꯤꯠ 7ꯅꯤꯒꯤ ꯈꯣꯡꯆꯠꯇꯨ ꯅꯨꯃꯤꯠ 4ꯅꯤꯗ ꯑꯗꯨꯝ ꯇꯦꯟꯁꯤꯜꯂꯒ ꯂꯥꯛꯑꯦ꯫ ꯑꯗꯨꯕꯨ ꯇꯨꯡꯗ ꯏꯁꯣꯔꯅ ꯄꯨꯟꯁꯤ ꯁꯥꯡꯅ ꯊꯝꯕꯤꯔꯒꯗꯤ ꯆꯠꯀꯦ ꯍꯥꯏꯕꯒꯤ ꯋꯥꯈꯜ ꯂꯩ꯫ ꯉꯁꯤꯁꯨ ꯑꯩꯈꯣꯏ ꯅꯈꯣꯏ ꯊꯦꯡꯅꯔꯤꯁꯤ ꯏꯁꯣꯔꯅ, ꯇꯥꯏꯕꯪ ꯃꯄꯨ ꯁꯦꯝꯕꯤꯔꯤꯕ ꯏꯁꯣꯔꯁꯤꯅ ꯉꯁꯤ ꯇꯝꯕꯒꯤ ꯊꯦꯡꯅꯔꯤꯅꯦꯕ ꯀꯣ꯫ ꯂꯥꯛꯈ꯭ꯔꯕ ꯃꯅꯤꯄꯨꯔꯗꯒꯤ ꯑꯃꯨꯛꯇꯁꯨ ꯁꯛ ꯎꯅꯗ꯭ꯔꯤꯕ ꯀꯣ, ꯑꯗꯒꯤ ꯑꯃꯨꯛꯇꯁꯨ ꯋꯥꯍꯩ ꯋꯥꯇꯥ ꯑꯃ ꯄ꯭ꯂꯦꯠꯐꯣꯝ ꯑꯃꯗ ꯅꯠꯇ꯭ꯔꯒꯅ ꯍꯔꯥꯎ ꯀꯨꯝꯍꯩ ꯑꯃꯗ ꯏꯟꯖꯣꯏ ꯇꯧꯃꯤꯟꯅꯗ꯭ꯔꯤꯕ ꯉꯥꯛꯅꯦꯕ꯫ ꯉꯁꯤ ꯀꯔꯤꯒꯤ, ꯉꯁꯤ ꯑꯩꯅ ꯁꯤꯗ ꯀꯔꯤꯒꯤꯅꯣ ꯑꯩꯅ ꯁꯦꯀꯦꯟ ꯊꯥꯁꯤꯗ ꯋꯥꯔꯁꯨ ꯋꯥꯅ ꯂꯥꯛꯏꯁꯦ ꯍꯥꯏꯕ ꯃꯇꯝꯗ ꯀꯔꯤꯒꯤꯅꯣ ꯍꯥꯏ ꯀꯥꯟꯗ, ꯉꯁꯤ ꯃꯇꯧ ꯀꯔꯝꯅ ꯑꯁꯥꯝꯒꯤ ꯃꯐꯝ ꯈꯨꯗꯤꯡꯃꯛꯇ ꯆꯣꯏꯖꯥꯏꯅ ꯇꯥꯔꯤꯕ ꯃꯩꯇꯩ ꯑꯃꯁꯨꯡ ꯃꯩꯇꯩ ꯄꯥꯉꯜꯁꯤꯡꯁꯦ ꯀꯔꯝꯕ ꯃꯑꯣꯡꯗ ꯂꯩꯒꯦ? ꯁꯨꯝ ꯑꯩꯅ ꯈꯪꯖꯅꯤꯡꯕ, ꯀꯔꯝꯕ ꯃꯑꯣꯡꯗ ꯅꯨꯡꯁꯤ ꯆꯥꯟꯅ ꯂꯩꯒꯦ? ꯅꯠꯇ꯭ꯔꯒ ꯂꯦꯡꯒ꯭ꯋꯦꯖꯁꯨ ꯀꯌꯥꯝ how to ꯅꯨꯡꯁꯤꯒꯦ? ꯀꯣ, ꯂꯦꯡꯒ꯭ꯋꯦꯖꯁꯤꯒꯤ ꯃꯇꯥꯡꯗ, ꯑꯗꯒꯤ ꯀꯤꯂꯣꯃꯤꯇꯔ ꯑꯁꯨꯛ ꯆꯠꯄ, ꯑꯗꯩ ꯑꯣꯖꯥꯅ ꯉꯁꯥꯏꯒꯤ ꯃꯥꯒꯤ ꯀꯔꯤꯗ ꯊꯥꯗꯣꯔꯛꯄ ꯂꯥꯏꯔꯤꯛꯇꯨ ꯃꯌꯥꯝ ꯎꯖꯕꯀꯣ꯫ ꯑꯗꯨꯒꯤꯗꯃꯛꯇ ꯈꯣꯡꯅ ꯆꯠꯂꯤꯁꯤ ꯀꯅꯥꯒꯤꯗꯃꯛꯅꯣ? ꯑꯣꯖꯥꯒꯤꯗꯤ ꯃꯆꯥ ꯂꯩꯔꯦ, ꯑꯗꯨ ꯀꯅꯥꯒꯤꯗꯃꯛꯅꯣ? ꯇꯨꯡꯒꯤ ꯖꯦꯅꯦꯔꯦꯁꯟꯒꯤꯗꯃꯛꯇ ꯅꯠꯇ꯭ꯔꯣ ꯄꯥꯎꯖꯦꯜ ꯄꯨꯔ ꯆꯠꯂꯤꯁꯤ ꯑꯣꯖꯥꯅ? ꯑꯗꯣ ꯑꯣꯖꯥꯅ ꯇꯨꯡꯗ ꯆꯠꯃꯤꯟꯅꯔꯤꯕ ꯈꯣꯡ, ꯑꯣꯖꯥꯅ ꯂꯤꯗ ꯇꯧꯔꯒꯁꯨ ꯑꯣꯖꯥꯒꯤ ꯆꯠꯂꯤꯕ ꯄꯣꯠꯁꯤ ꯑꯩꯈꯣꯏꯅ ꯃꯁꯤꯕꯨ ꯁꯞꯄꯣꯔꯠ ꯇꯧꯐꯝ ꯊꯣꯛꯏ, ꯐꯤꯖꯤꯀꯦꯜꯂꯤ, ꯃꯣꯔꯦꯜꯂꯤ, ꯐꯥꯏꯅꯥꯟꯁ ꯉꯝꯗ꯭ꯔꯒꯁꯨ ꯀꯣ꯫ ꯃꯤꯑꯣꯏꯕ ꯍꯥꯏꯕꯁꯤ, ꯃꯇꯦꯡ ꯍꯥꯏꯕꯁꯤ ꯀꯅꯥꯒꯨꯝꯕ ꯈꯔꯅ ꯎꯕꯁꯨ ꯌꯥꯎꯏ, ꯃꯇꯦꯡ ꯄꯥꯡꯕ ꯍꯥꯏꯕꯁꯤ ꯄꯩꯁꯥ ꯈꯛꯇꯅꯦ ꯍꯥꯏꯗꯅ ꯅꯠꯇꯦ꯫ ꯑꯩꯒꯤ ꯋꯥꯈꯜꯗꯤ ꯃꯗꯨ ꯑꯣꯏꯅ ꯂꯧꯗꯦ꯫ ꯋꯥꯈꯜꯗ, ꯂꯧꯁꯤꯡꯗ, ꯄꯨꯟꯅ ꯑꯩꯈꯣꯏ ꯃꯁꯦꯟꯁꯤ ꯐꯝꯃꯤꯟꯅꯔꯒ, ꯋꯥꯈꯜ ꯂꯧꯁꯤꯡ ꯇꯥꯟꯅꯃꯤꯟꯅꯔꯒ, ꯅꯣꯂꯦꯖꯇꯨ ꯄꯨꯊꯣꯛꯃꯤꯟꯅꯔꯒ, ꯁꯤꯒꯤ ꯐꯕ, ꯁꯤꯒꯤ ꯂꯩꯔꯤꯕ ꯇ꯭ꯔꯦꯟꯁꯤꯗ ꯁꯤꯒꯨꯝꯕ ꯈꯣꯡꯖꯪꯁꯤ ꯆꯪꯁꯤꯟꯕꯗ ꯃꯌꯣꯟꯁꯤ ꯆꯨꯡꯒꯅꯤ, ꯁꯤꯒꯤ ꯂꯩꯔꯤꯕ ꯇ꯭ꯔꯦꯟꯁꯤꯗ ꯁꯤ ꯑꯩꯈꯣꯏ ꯈꯣꯡꯊꯥꯡꯁꯤ ꯊꯥꯡꯕꯅ ꯃꯁꯤꯒꯤ ꯆꯠꯀꯗꯧꯕ ꯂꯝꯕꯤꯁꯤ ꯑꯩꯈꯣꯏꯅ ꯅꯥꯟꯊꯨꯔꯣꯏ, ꯃꯔꯝꯗꯤ ꯈꯨꯗꯣꯡ ꯊꯤꯔꯣꯏ ꯍꯥꯏꯕꯒꯤ ꯄꯣꯠꯁꯤ ꯑꯩꯈꯣꯏꯅ ꯈꯟꯊꯕꯒꯤ ꯄꯣꯠꯇꯨꯅꯦꯕ꯫ ꯑꯩꯈꯣꯏꯅ ꯌꯥꯝꯅ ꯈꯟꯊꯔꯒ ꯆꯠꯀꯗꯕꯁꯦ꯫ ꯃꯔꯝꯗꯤ ꯑꯩꯈꯣꯏ ꯂꯩꯔꯤꯕ ꯏꯟꯗꯤꯌꯥꯒ ꯌꯦꯡꯅꯕ ꯄꯥꯔꯁꯦꯟꯇꯦꯖꯁꯤꯗꯤ ꯌꯥꯝ ꯅꯦꯝꯈ꯭ꯔꯦꯕ ꯑꯩꯈꯣꯏꯒꯤ ꯄꯥꯔꯁꯦꯟꯇꯦꯖꯁꯤꯗꯤ꯫ ꯀꯣ, ꯃꯅꯤꯄꯨꯔꯗ ꯆꯍꯤ 3000 ꯍꯦꯟꯕꯒꯤ ꯃꯔꯤꯒꯤ ꯄꯨꯋꯥꯔꯤ ꯂꯩꯔꯒꯁꯨ ꯂꯩꯔꯤꯕ ꯃꯤꯁꯤꯡꯁꯤꯒꯗꯤ ꯆꯥꯟꯅꯗꯕꯅꯦꯕ꯫ ꯃꯔꯝꯗꯤ ꯑꯋꯥꯒꯤ ꯂꯥꯟꯐꯥꯗ ꯈꯔ ꯑꯃ, ꯀꯣ, ꯁꯨꯃꯥꯏꯅ ꯇꯧꯔꯒ, ꯑꯗꯩ ꯃꯤꯇꯣꯞ ꯃꯤꯌꯥꯟꯆꯥꯁꯤꯡꯅ ꯑꯩꯈꯣꯏ ꯃꯩꯇꯩ ꯄꯥꯉꯜꯁꯨ ꯈꯔ ꯂꯧꯗꯕ ꯅꯠꯇꯦ, ꯃꯩꯇꯩꯁꯨ ꯃꯌꯥꯝ ꯂꯧꯁꯤꯜꯂꯦ꯫ ꯑꯗꯒꯤ ꯏꯆꯦꯜ ꯏꯕꯥꯏ ꯑꯣꯏꯔꯕꯅꯤꯅ ꯑꯗꯨꯝ ꯃꯈꯣꯏꯒꯤꯗ ꯍꯔꯥꯎ ꯍꯔꯥꯎ ꯁꯟꯗꯣꯔꯛꯑꯦ꯫ ꯑꯗꯨꯕꯨ ꯂꯥꯏꯕꯛ ꯐꯗꯅ ILP ꯆꯠꯅꯕꯒꯤ ꯀꯥꯡꯂꯣꯟ ꯑꯃ ꯁꯤ ꯍꯟꯗꯛ ꯒꯥꯏꯗꯂꯥꯏꯟ ꯑꯃ ꯂꯥꯎꯊꯣꯛꯄꯤꯔꯛꯄꯁꯦ, ꯁꯤꯗꯤ ꯈꯤꯇꯪ ꯑꯩꯈꯣꯏꯗ ꯁꯣꯔ ꯐꯨꯟꯕꯁꯦ ꯈꯤꯇꯪ ꯐꯩ ꯍꯥꯏꯅ ꯑꯩꯒꯤ ꯋꯥꯈꯜꯗ ꯂꯧꯏ꯫ ꯃꯔꯝꯗꯤ ꯀꯔꯤꯒꯤꯅꯣ ꯍꯥꯏꯕ ꯃꯇꯝꯗ ꯃꯅꯤꯄꯨꯔꯁꯤ ꯄꯤꯛꯈ꯭ꯔꯕ ꯃꯅꯤꯄꯨꯔꯅꯤ꯫ ꯃꯔꯝꯗꯤ ꯆꯥꯎꯔꯝꯕ ꯃꯅꯤꯄꯨꯔ ꯑꯣꯏꯕ ꯇꯥꯔꯒꯁꯨ, ꯃꯔꯝꯗꯤ ꯕꯔꯃꯥꯅ ꯍꯧꯖꯤꯛ ꯑꯣꯏꯈ꯭ꯔꯕ ꯀꯕꯣ ꯚꯦꯂꯤꯁꯦ ꯄꯤꯊꯣꯛꯈ꯭ꯔꯕꯅꯤꯅ ꯍꯧꯖꯤꯛꯇꯤ ꯑꯄꯤꯛꯄ ꯃꯅꯤꯄꯨꯔ ꯍꯥꯏꯕꯗꯨ ꯑꯣꯏꯔꯦ꯫ ꯁꯤꯗ ꯃꯥꯏ ꯃꯥꯒꯤ ꯖꯥꯇꯤꯒꯤ ꯃꯁꯤꯗ ꯀꯨꯀꯤꯂꯦꯟ, ꯅꯥꯒꯥꯂꯦꯟ ꯍꯥꯏꯕꯅꯆꯤꯡꯕ ꯃꯌꯥꯝ ꯑꯃꯁꯨ ꯂꯥꯛꯇꯕ ꯅꯠꯇꯦ, ꯃꯅꯤꯄꯨꯔꯗꯁꯨ ꯂꯥꯛꯏꯕꯅꯤ꯫ ꯑꯗꯨꯅ ꯐꯣꯔꯦꯁ ꯂꯦꯟꯗ ꯐꯥꯎꯗ ꯍꯟꯗꯛꯁꯤ ꯏꯅꯧ ꯅꯧꯅ ꯇꯥꯕꯤꯔꯝꯒꯅꯤ꯫ ꯑꯗꯨꯒ ꯈꯨꯟꯗꯥꯁꯤꯜꯂꯝꯕꯒꯤ ꯕꯔꯃꯤꯁꯁꯤꯡꯅ ꯆꯪꯉꯛꯑꯒ, ꯀꯣ, ꯑꯁꯣꯝꯗꯒꯤ ꯃꯣꯏꯒꯤ ꯈꯨꯗꯣꯡꯆꯥꯕ ꯂꯧꯔꯒ ꯈꯨꯟ ꯃꯁꯤꯡ ꯍꯦꯟꯒꯠꯂꯝꯕ ꯑꯃ ꯇꯧꯕꯒꯤ ꯋꯥꯊꯣꯛ ꯃꯌꯥꯝ ꯑꯃ ꯂꯩꯈ꯭ꯔꯦ꯫ ꯑꯗꯨꯕꯨ ꯅꯠꯇꯕ, ꯑꯗꯨꯕꯨ ꯑꯩꯈꯣꯏꯅ ꯃꯅꯤꯄꯨꯔꯗ ꯑꯩꯈꯣꯏꯒꯤ ꯍꯧꯔꯛꯐꯝ ꯑꯣꯏꯕ ꯃꯅꯤꯄꯨꯔꯁꯤꯗ ꯑꯩꯈꯣꯏ ꯃꯁꯦꯟ ꯃꯥꯟꯅꯗ꯭ꯔꯕ, ꯑꯩꯈꯣꯏ ꯃꯁꯦꯟ ꯅꯨꯡꯁꯤꯅꯗ꯭ꯔꯕ, ꯀꯣ, ꯑꯁꯥꯝꯗꯁꯨ ꯅꯨꯡꯁꯤꯅꯕ ꯉꯝꯃꯣꯏ꯫ ꯉꯁꯤ ꯑꯦꯄ꯭ꯔꯤꯜꯒꯤ ꯇꯥꯡ 7, ꯑꯩꯈꯣꯏ ꯃꯅꯤꯄꯨꯔ ꯌꯨꯠ ꯐ꯭ꯔꯟꯠ ꯑꯣꯐ ꯑꯁꯥꯝꯅ ꯑꯩꯈꯣꯏ ꯑꯁꯥꯝꯗ ꯇꯥꯔꯤꯕ ꯃꯩꯇꯩ ꯄꯥꯉꯜꯁꯤꯡꯒꯤ ꯍꯧꯖꯤꯛ ꯍꯧꯖꯤꯛ ꯆꯠꯂꯤꯕ ꯑꯩꯈꯣꯏꯒꯤ ꯆꯥꯛꯍꯦꯟ ꯊꯥ ꯑꯁꯤꯗ ꯑꯩꯈꯣꯏꯅ ꯉꯝꯖꯕ ꯏꯐꯇꯥꯔ ꯈꯔꯇꯪ ꯑꯩꯈꯣꯏ ꯅꯨꯡꯁꯤꯅꯕ ꯐꯣꯡꯗꯣꯛꯄ ꯑꯣꯏꯅ ꯑꯩꯈꯣꯏ ꯃꯩꯇꯩ ꯑꯃꯁꯨꯡ ꯃꯩꯇꯩ ꯄꯥꯉꯜꯁꯦ ꯑꯩꯈꯣꯏ ꯄꯨꯟꯅ ꯆꯠꯃꯤꯟꯅꯗꯨꯅ ꯑꯩꯈꯣꯏ ꯅꯨꯡꯁꯤ ꯆꯥꯟꯅꯕ ꯑꯃ ꯄꯨꯔꯛꯅꯕꯒꯤ ꯄꯥꯟꯗꯝꯗ ꯃꯥꯏꯐꯥꯅ ꯁꯤꯟꯖꯗꯨꯅ ꯉꯁꯤ ꯑꯁꯤ ꯑꯩꯈꯣꯏ ꯏꯐꯇꯥꯔ ꯄꯤꯖꯕꯅꯤ꯫ ꯍꯥꯏꯔꯤꯕ ꯏꯐꯇꯥꯔꯁꯤꯗ ꯑꯁꯤ ꯂꯦꯡꯕꯤꯔꯛꯂꯤꯕ ꯈ꯭ꯋꯥꯏ ꯃꯌꯥꯝ ꯄꯨꯝꯅꯃꯛꯄꯨ ꯑꯩꯈꯣꯏꯒꯤ ꯃꯥꯏꯀꯩꯗꯒꯤ ꯍꯟꯅ ꯊꯥꯒꯠꯆꯔꯤ꯫ ꯑꯁꯤꯗꯁꯨ ꯅꯠꯇꯅ ꯍꯧꯖꯤꯛ ꯍꯧꯖꯤꯛꯃꯛ ꯃꯅꯤꯄꯨꯔꯗꯒꯤ ꯊꯨꯡꯕꯤꯔꯤꯕ ꯑꯩꯈꯣꯏꯒꯤ ꯑꯣꯖꯥ, ꯀꯩꯅꯣ, MMDCꯒꯤ ꯑꯣꯖꯥꯁꯤꯡꯕꯨꯁꯨ ꯑꯩꯈꯣꯏ ꯃꯥꯏꯀꯩꯗꯒꯤ ꯍꯟꯅ ꯍꯟꯅ ꯏꯀꯥꯏ ꯈꯨꯝꯅꯕ ꯑꯃꯁꯨꯡ ꯊꯥꯒꯠꯆꯔꯤ꯫ ꯑꯩꯈꯣꯏꯒꯤ ꯄꯥꯟꯗꯝ ꯑꯁꯤꯗꯤ ꯌꯥꯝꯈ꯭ꯔꯦ, ꯑꯗꯨ ꯑꯩꯈꯣꯏ ꯃꯅꯤꯄꯨꯔꯤ ꯂꯣꯟ ꯑꯁꯤ ꯑꯁꯥꯝꯗ ꯑꯦꯁꯣꯁꯤꯌꯦꯠ ꯑꯣꯐꯤꯁꯤꯌꯦꯜ ꯂꯦꯡꯒ꯭ꯋꯦꯖ ꯑꯃ ꯑꯣꯏꯍꯟꯅꯕꯒꯤ ꯇꯥꯟꯕꯒ ꯃꯔꯤ ꯂꯩꯅꯅ ꯑꯩꯈꯣꯏ ꯇꯧꯕꯤꯔꯕ ꯑꯃꯁꯨꯡ ꯇꯨꯡ ꯂꯝꯆꯠꯇ ꯅꯨꯡꯁꯤꯅꯕ ꯃꯔꯤ ꯑꯃ ꯊꯝꯅꯕ ꯍꯣꯠꯅꯖꯕꯁꯤꯗ ꯑꯩꯈꯣꯏꯅ ꯐꯪꯖꯕ ꯈꯔ ꯂꯩ꯫ ꯃꯁꯤ ꯃꯁꯖꯤꯗꯇ ꯆꯠꯄ ꯃꯇꯝꯗ, ꯂꯥꯏꯅꯤꯡ ꯂꯥꯏꯁꯣꯟ ꯇꯧꯕ ꯃꯇꯝꯗ ꯑꯩꯈꯣꯏꯅ ꯇꯥꯜꯂꯤꯕ ꯗꯤꯃꯥꯟꯁꯤꯕꯨ, ꯀꯩꯅꯣ, ꯑꯩꯈꯣꯏꯒꯤ ꯑꯜꯂꯥꯒꯤ ꯃꯐꯝꯗ ꯃꯌꯥꯝꯅ ꯊꯧꯅꯤꯖꯗꯨꯅ ꯑꯩꯈꯣꯏ ꯍꯥꯏꯔꯤꯕ ꯄꯥꯟꯗꯝ ꯑꯁꯤ ꯐꯪꯅꯕꯒꯤꯗꯃꯛꯇ ꯑꯍꯜ ꯂꯃꯟꯁꯤꯡꯅ ꯑꯩꯈꯣꯏꯒꯤꯗꯃꯛꯇ ꯂꯥꯏꯅꯤꯡ ꯂꯥꯏꯁꯣꯟꯗ ꯄꯨꯁꯤꯟꯕꯤꯗꯨꯅ ꯌꯥꯝꯅ ꯅꯨꯡꯁꯤꯕ ꯑꯩꯈꯣꯏꯒꯤ ꯐꯪꯍꯟꯕ ꯑꯣꯏꯍꯟꯕꯤꯌꯨ ꯍꯥꯏꯗꯨꯅ ꯑꯜꯂꯥꯒꯤ ꯃꯐꯝꯗ ꯅꯤꯖꯕ ꯑꯩꯈꯣꯏ ꯌꯥꯝ ꯊꯥꯒꯠꯆꯩ꯫ ꯑꯃꯁꯨꯡ ꯑꯜꯂꯥꯒꯤ ꯊꯧꯖꯥꯜꯗꯒꯤ ꯑꯩꯈꯣꯏꯒꯤ ꯑꯦꯁꯣꯁꯤꯌꯦꯠ ꯑꯁꯤꯁꯨ ꯁꯣꯏꯗꯅ ꯐꯪꯒꯗ꯭ꯔꯥ ꯍꯥꯏꯕꯒꯤ ꯊꯥꯖꯕ ꯂꯩ꯫ ꯑꯔꯣꯏꯕꯗ ꯃꯌꯥꯝ ꯄꯨꯝꯅꯃꯛꯄꯨ ꯏꯀꯥꯏ ꯈꯨꯝꯅꯕ ꯎꯠꯆꯕꯒ ꯂꯣꯏꯅꯅ ꯑꯩꯒꯤ ꯋꯥꯐꯝꯁꯤ ꯃꯌꯥꯝꯗ ꯊꯥꯒꯠꯆꯕꯒ ꯂꯣꯏꯅꯅ ꯑꯩꯒꯤ ꯋꯥꯐꯝꯁꯤ ꯂꯣꯏꯁꯤꯟꯖꯒꯦ꯫ ꯉꯁꯤꯒꯤ ꯏꯐꯇꯥꯔꯒꯤ ꯊꯧꯔꯝ ꯑꯁꯤ ꯑꯩꯈꯣꯏꯒꯤ ꯏꯟꯗꯤꯌꯥꯒꯤ ꯑꯣꯏꯅ ꯃꯔꯨꯑꯣꯏꯅ ꯗꯦꯃꯣꯀ꯭ꯔꯦꯁꯤ ꯆꯠꯄ ꯂꯩꯕꯥꯛ ꯑꯃꯗ ꯃꯁꯤꯒꯤ ꯂꯦꯒꯦꯁꯤ ꯇ꯭ꯔꯦꯗꯤꯁꯟꯁꯦ ꯍꯥꯟꯅꯗꯒꯤꯁꯨ ꯆꯠꯅꯔꯤꯅꯤ꯫ ꯃꯁꯤ ꯌꯥꯝ ꯐꯖꯕ, ꯃꯔꯨꯑꯣꯏꯅ ꯑꯩꯈꯣꯏꯒꯤ ꯃꯅꯤꯄꯨꯔꯤꯕꯨ ꯃꯃꯥ ꯂꯣꯟ ꯑꯣꯏꯅ ꯉꯥꯡꯅꯔꯤꯕ ꯃꯤꯇꯩ ꯑꯃꯗꯤ ꯃꯤꯇꯩ ꯄꯥꯉꯜꯒꯤ ꯑꯄꯨꯟꯕ ꯁꯛꯇꯝ ꯑꯃ ꯎꯠꯄꯁꯤ ꯃꯥꯏꯐꯥꯒꯤ ꯃꯥꯏꯀꯩꯗꯒꯤ ꯉꯁꯤ ꯇꯝꯕꯥꯌꯣꯝ ꯖꯥꯃꯦ ꯃꯁꯖꯤꯗꯇ ꯄꯨꯟꯅ ꯏꯐꯇꯥꯔ ꯄꯥꯔꯇꯤ ꯑꯃ ꯇꯧꯃꯤꯟꯅꯕꯁꯤ ꯃꯁꯤ ꯑꯩꯅ ꯂꯣꯟꯒꯤꯗꯃꯛꯇ ꯌꯥꯝ ꯃꯊꯧ ꯇꯥꯏ ꯍꯥꯏꯅ ꯈꯟꯖꯩ꯫ ꯑꯩꯒꯤ ꯃꯥꯏꯀꯩꯗꯒꯤ ꯃꯦꯁꯦꯖ ꯑꯃ ꯃꯔꯨꯑꯣꯏꯅ ꯃꯤꯇꯩ ꯄꯥꯉꯜ ꯈꯨꯟꯁꯤꯡꯗ ꯑꯩꯈꯣꯏ ꯂꯣꯟꯒꯤꯗꯃꯛꯇ ꯃꯁꯤꯒꯤ ꯏꯍꯧ ꯑꯁꯤꯗ ꯁꯔꯨꯛ ꯌꯥꯐꯝ ꯊꯣꯛꯏ꯫ ꯀꯔꯤꯒꯤꯅꯣ, ꯂꯣꯟꯅ ꯑꯩꯈꯣꯏꯒꯤ ꯑꯥꯏꯗꯦꯟꯇꯤꯇꯤꯅꯤ꯫ ꯃꯅꯤꯄꯨꯔꯤ ꯑꯃ ꯑꯣꯏꯕ ꯍꯥꯏꯕꯁꯦ ꯃꯁꯤ ꯂꯣꯟ ꯈꯛꯇꯅ ꯑꯩꯈꯣꯏꯕꯨ ꯇꯥꯛꯏꯕ꯫ ꯑꯗꯨꯅ ꯃꯁꯤꯒꯨꯝꯕ ꯏꯐꯇꯥꯔ ꯄꯥꯔꯇꯤ ꯈꯛꯇ ꯅꯠꯇꯦ, ꯃꯁꯤ ꯄ꯭ꯂꯦꯠꯐꯣꯝ ꯀꯌꯥꯗ ꯄꯨꯟꯐꯝ ꯊꯣꯛꯏ꯫ ꯉꯁꯤ ꯃꯅꯤꯄꯨꯔꯒꯤꯗꯒꯤ ꯑꯩꯈꯣꯏꯒꯤ ꯏꯆꯤꯟ ꯏꯅꯥꯎ ꯑꯅꯤꯈꯛ ꯂꯥꯛꯑꯒ ꯉꯁꯤꯗ, ꯉꯁꯤ ꯃꯣꯔꯥꯒꯥꯡ ꯇꯝꯕꯥꯌꯣꯝꯗ ꯑꯩꯈꯣꯏꯒꯤ ꯁꯣꯂꯤꯗꯥꯔꯤꯇꯤ ꯑꯃꯁꯨ ꯃꯈꯣꯏ ꯂꯥꯛꯑꯒ ꯎꯠꯂꯤꯁꯦ, ꯃꯁꯤꯁꯨ ꯑꯩꯈꯣꯏꯒꯤ ꯌꯥꯝꯅ ꯄꯨꯛꯅꯤꯡ ꯊꯧꯒꯠꯅꯤꯡꯉꯥꯏꯅꯤ꯫ ꯃꯁꯤꯗ ꯌꯥꯝ ꯈꯪꯅꯤꯡꯉꯥꯏ ꯂꯩ꯫ ꯃꯔꯨꯑꯣꯏꯅ ꯑꯩꯅ ꯌꯥꯝꯅ ꯁꯥꯡꯅ ꯍꯥꯏꯗ꯭ꯔꯒ, ꯉꯁꯤ ꯃꯥꯏꯐꯥꯅ ꯉꯁꯤꯒꯤ ꯇꯥꯡ 12ꯗꯒꯤ ꯇꯥꯡ ꯀꯌꯥ ꯐꯥꯎ? ꯇꯥꯡ 20 ꯐꯥꯎꯕ ꯉꯁꯤ ꯃꯦꯔꯥꯊꯣꯟ ꯃꯥꯔꯆ ꯑꯃ ꯇꯧꯈ꯭ꯔꯤꯁꯤ ꯈꯣꯡꯅ꯫ ꯃꯁꯤ ꯑꯩ AMMYFꯀꯤ ꯃꯥꯏꯀꯩꯗꯒꯤ, ꯃꯤꯇꯩ ꯄꯥꯉꯜ ꯄꯨꯝꯅꯃꯛꯀꯤ ꯃꯥꯏꯀꯩꯗꯒꯤ ꯑꯩꯅ ꯃꯈꯣꯏꯕꯨ ꯊꯥꯒꯠꯆꯔꯤ꯫ ꯃꯁꯤꯒꯤ ꯏꯍꯧ ꯑꯁꯤꯅ ꯁꯣꯏꯗꯅ ꯑꯩꯈꯣꯏ ꯂꯣꯟꯒꯤꯗꯃꯛꯇ ꯃꯁꯤꯗ ꯀꯁꯥꯔꯗ ꯔꯦꯅꯦꯁꯥꯟꯁ ꯑꯃ ꯅꯠꯇ꯭ꯔꯒ ꯑꯍꯣꯡꯕ ꯑꯃ ꯄꯨꯔꯛꯀꯅꯤ ꯍꯥꯏꯕꯁꯤ ꯃꯁꯤ ꯑꯩꯒꯤ ꯆꯦꯠꯅ ꯊꯥꯖꯕ ꯑꯃꯅꯤ꯫ ꯑꯗꯨꯒ ꯃꯔꯨꯑꯣꯏꯅ ꯃꯁꯤꯗ ꯑꯩꯅ AMMYFꯇꯒꯤ ꯇꯝꯕꯥꯌꯨꯝ ꯁꯂꯥꯎ ꯑꯃꯗꯤ ꯑꯩꯒꯤ ꯏꯅꯥꯎ ꯔꯩꯍꯥꯟ, ꯑꯗꯒꯤ ꯃꯥꯏꯕꯝ ꯁꯕꯤꯔꯨꯗꯤꯟꯅ ꯁꯔꯨꯛ ꯌꯥꯔꯨꯕꯁꯦ ꯃꯁꯤ ꯄꯥꯉꯜꯒꯤ ꯑꯣꯏꯅ ꯃꯥꯏ ꯄꯥꯛꯆꯅꯤꯡꯉꯥꯏ ꯑꯣꯏꯖꯩ ꯑꯩꯉꯣꯟꯗꯗꯤ꯫ ꯁꯤ ꯍꯥꯏꯔꯒ ꯑꯩ, ꯑꯃꯗꯤ ꯃꯥꯏꯐꯥꯅ ꯃꯤꯇꯩ ꯄꯥꯉꯜ ꯄꯨꯟꯍꯟꯒꯅꯦꯅ ꯂꯣꯟꯒꯤ ꯃꯇꯥꯡꯗ ꯇꯧꯔꯤꯁꯦ ꯃꯁꯤ ꯃꯄꯨꯡ ꯐꯥꯕꯁꯨ ꯑꯣꯏꯁꯅꯨ꯫ ꯃꯁꯤ ꯖꯥꯃꯦ ꯃꯁꯖꯤꯗꯇꯁꯨ ꯃꯧꯂꯥꯅꯥꯁꯤꯡꯅ ꯑꯩꯈꯣꯏꯒꯤꯗꯃꯛꯇ ꯗꯨꯋꯥꯁꯨ ꯇꯧꯕꯤꯔꯛꯏ꯫ ꯑꯩꯈꯣꯏꯒꯤ ꯂꯣꯟꯁꯦ ꯑꯁꯥꯝꯅ ꯁꯔꯀꯥꯔꯅ ꯑꯦꯁꯣꯁꯤꯌꯦꯠ ꯂꯦꯡꯒ꯭ꯋꯦꯖ ꯑꯃ ꯂꯧꯁꯤꯟꯕꯤꯔꯒ ꯑꯩꯈꯣꯏꯒꯤ ꯍꯧꯔꯛꯏꯕ ꯅꯍꯥꯔꯣꯜꯁꯤꯡꯁꯦ ꯃꯑꯣꯡ ꯃꯑꯣꯡꯒꯤ ꯑꯦꯛꯖꯥꯝꯁꯤꯡꯗ ꯑꯩꯒꯤ ꯏꯃꯥ ꯂꯣꯟꯅ ꯊꯥꯕꯒꯤ ꯈꯨꯗꯣꯡꯆꯥꯕꯁꯦ ꯃꯁꯤꯃꯛ ꯐꯪꯕ ꯑꯣꯏꯁꯅꯨ꯫ وآخر دعوانا الحمد لله رب العالمين. ꯑꯍꯥꯟꯕꯃꯛꯇ ꯉꯁꯤ ꯃꯅꯤꯄꯨꯔ ꯁꯅꯥ ꯂꯩꯕꯥꯛꯇꯒꯤ ꯂꯦꯡꯕꯤꯔꯛꯄ ꯑꯣꯖꯥ MMDCꯒꯤ ꯄ꯭ꯔꯁꯤꯗꯦꯟ ꯁꯍꯤꯗꯅ ꯈꯨꯗꯣꯜ ꯈꯔꯗꯪ ꯇꯝꯖꯒꯦ ꯍꯥꯏꯅ ꯑꯩꯈꯣꯏꯒꯤ ꯃꯅꯤꯄꯨꯔꯤ ꯌꯨꯠ ꯐ꯭ꯔꯣꯟ ꯑꯁꯥꯝ, ꯑꯁꯥꯝ ꯃꯅꯤꯄꯨꯔꯤ ꯃꯨꯁꯂꯤꯝ ꯌꯨꯠ ꯐ꯭ꯔꯣꯟꯒꯤ ꯃꯦꯝꯕꯔꯁꯤꯡꯗ, ꯑꯗꯨꯒ ꯃꯔꯨꯑꯣꯏꯕ ꯑꯩꯈꯣꯏꯒꯤ ꯆꯤꯐ ꯑꯦꯗꯚꯥꯏꯖꯔꯗ ꯑꯍꯥꯟꯕꯃꯛꯇ ꯈꯨꯗꯣꯜ ꯑꯃꯇꯪ ꯇꯝꯕꯤꯅꯕ, MMYFꯀꯤ ꯆꯤꯐ ꯑꯦꯗꯚꯥꯏꯖꯔ ꯑꯍꯃꯗ ꯆꯧꯙꯨꯔꯤꯗ ꯈꯨꯗꯣꯜ ꯑꯃꯇꯪ ꯇꯝꯕꯤꯅꯕ꯫ ꯃꯊꯪ ꯑꯁꯤꯅ ꯑꯩꯈꯣꯏꯒꯤ ꯃꯥꯏꯐꯥꯒꯤ ꯌꯥꯝ ꯃꯔꯨ ꯑꯣꯏꯕ ꯔꯣꯜ ꯂꯧꯔꯤꯕ ꯑꯩꯈꯣꯏꯒꯤ ꯁꯦꯔꯥꯝ ꯍꯦꯔꯥꯖꯤꯠ, ꯑꯩꯈꯣꯏ ꯈꯨꯗꯣꯜ ꯑꯝꯇꯪ ꯇꯝꯕꯤꯅꯕ꯫ ꯑꯣꯖꯥ, ꯇꯧꯗꯣꯔꯤꯕ? ꯑꯣ, ꯑꯣ꯫ ꯃꯊꯪ ꯑꯁꯤꯅ ꯑꯩꯈꯣꯏꯒꯤ ꯃꯥꯏꯐꯥꯒꯤ ꯄ꯭ꯔꯦꯁꯤꯗꯦꯟ ꯁꯪꯖꯝ ꯕ꯭ꯔꯣꯖꯦꯟꯗ ꯈꯨꯗꯣꯜ ꯑꯝꯇꯪ ꯇꯝꯕꯤꯅꯕ꯫ Thank you so much. Thank you, thank you, thank you. ꯉꯁꯥꯏ ꯑꯩꯁꯨ ꯇꯦꯟꯇꯛꯅ ꯋꯥꯔꯤ ꯑꯃ ꯍꯥꯏꯔꯒꯦ꯫ ꯃꯥꯏꯐꯥꯒꯤ ꯆꯤꯐ ꯑꯦꯗꯚꯥꯏꯖꯔꯗꯒꯤ ꯋꯥꯔꯤ ꯈꯔꯇꯪ ꯃꯌꯥꯝ ꯇꯥꯃꯤꯟꯅꯁꯤ꯫ ꯉꯁꯤꯁꯦ ꯑꯩꯈꯣꯏ ꯃꯅꯤꯄꯨꯔꯤ ꯌꯨꯠ ꯐ꯭ꯔꯟꯠ ꯑꯣꯐ ꯑꯁꯥꯝꯅ ꯑꯩꯈꯣꯏ ꯃꯅꯤꯄꯨꯔꯤ ꯃꯨꯁꯂꯤꯝ ꯑꯃꯁꯨꯡ ꯃꯅꯤꯄꯨꯔꯤ ꯏꯆꯤꯟ ꯏꯅꯥꯎ ꯑꯁꯦ ꯑꯩꯈꯣꯏ ꯏꯃꯥ ꯑꯃꯠꯇꯒꯤ ꯃꯆꯥꯅꯤ꯫ ꯑꯩꯈꯣꯏ ꯙꯔꯃꯒꯤ ꯈꯦꯠꯅꯕ ꯂꯩꯖꯈ꯭ꯔꯁꯨ ꯑꯩꯈꯣꯏ ꯏꯃꯥ ꯑꯄꯨꯟꯕ ꯍꯥꯏꯗꯤ ꯏꯃꯥ ꯂꯣꯟ ꯉꯥꯡꯃꯤꯟꯅꯕ, ꯃꯅꯤꯄꯨꯔꯤ ꯂꯣꯟꯕꯨ ꯏꯃꯥ ꯂꯣꯟ ꯉꯥꯡꯃꯤꯟꯅꯕ ꯏꯆꯤꯟ ꯏꯅꯥꯎꯅꯤ ꯍꯥꯏꯅ ꯑꯩꯈꯣꯏꯅ ꯉꯁꯤ ꯃꯣꯔꯥꯒꯥꯡ ꯇꯝꯕꯥꯃꯌꯨꯝꯒꯤ ꯖꯥꯃꯦ ꯃꯁꯖꯤꯗꯇ ꯑꯩꯈꯣꯏꯅ ꯏꯐꯇꯥꯔ ꯄꯥꯔꯇꯤ ꯑꯃ ꯁꯤꯟꯖꯕꯅꯤ꯫ ꯌꯥꯝ ꯆꯝꯅ ꯁꯤꯟꯖꯕꯅꯤ꯫ ꯑꯩꯈꯣꯏꯒꯤ ꯏꯒꯤ ꯃꯔꯤ ꯑꯣꯏꯔꯤꯕ ꯏꯆꯤꯟ ꯏꯅꯥꯎ ꯑꯅꯤꯁꯤ ꯅꯨꯡꯁꯤ ꯆꯥꯟꯅꯅ ꯇꯨꯡ ꯀꯣꯏꯅ ꯑꯁꯥꯝꯒꯤ ꯏꯇꯤꯍꯥꯁꯀꯤ ꯂꯃꯥꯏꯗ ꯃꯌꯦꯛ ꯂꯥꯅ ꯏꯕ ꯌꯥꯕ ꯊꯕꯛ ꯈꯔ ꯇꯧꯃꯤꯟꯅꯁꯤ ꯍꯥꯏꯅ ꯑꯩꯈꯣꯏ ꯃꯃꯥꯡꯗꯩꯁꯨ ꯋꯥꯁꯛ ꯋꯥꯔꯦꯞ ꯇꯧꯗꯨꯅ ꯑꯩꯈꯣꯏ ꯈꯣꯡꯅ ꯆꯠꯃꯤꯟꯅꯗꯨꯅ ꯑꯩꯈꯣꯏ ꯏꯃꯥ ꯂꯣꯟ ꯏꯖꯥꯇꯤꯒꯤꯗꯃꯛꯇ ꯊꯋꯥꯏ ꯀꯠꯊꯣꯛꯄ ꯉꯝꯒꯅꯤ ꯍꯥꯏꯅ ꯑꯩꯈꯣꯏ ꯃꯥꯏꯐꯥꯗ ꯌꯥꯎꯃꯤꯟꯅꯔꯤꯕ ꯑꯩꯈꯣꯏ ꯑꯣꯖꯥ ꯔꯦꯍꯥꯟ ꯑꯃꯁꯨꯡ ꯁꯂꯥꯎ ꯁꯦꯀ꯭ꯔꯦꯇꯔꯤ ꯑꯃꯁꯨꯡ ꯚꯥꯏꯁ ꯄ꯭ꯔꯁꯤꯗꯦꯟ ꯂꯣꯏꯅ ꯑꯩꯈꯣꯏꯒꯤ ꯃꯅꯤꯄꯨꯔꯤ ꯏꯆꯤꯟ ꯏꯅꯥꯎꯁꯤꯡ ꯑꯁꯨꯝꯅ ꯑꯩꯈꯣꯏ ꯉꯁꯤ ꯌꯥꯝ ꯂꯥꯏꯕꯛ ꯐꯕ ꯍꯥꯏꯇꯥꯔꯦ꯫ ꯑꯩꯈꯣꯏ ꯃꯅꯤꯄꯨꯔ ꯌꯨꯝꯗ ꯃꯅꯤꯄꯨꯔꯗꯒꯤ ꯑꯩꯈꯣꯏ ꯃꯩꯇꯩ ꯄꯥꯉꯜꯒꯤ ꯂꯨꯆꯤꯡꯕ ꯑꯣꯖꯥ ꯁꯍꯤꯗ ꯂꯥꯛꯄꯤꯗꯨꯅ ꯑꯩꯈꯣꯏꯕꯨ ꯇꯔꯥꯝꯅ ꯑꯣꯛꯄꯤꯕ, ꯑꯩꯈꯣꯏꯅ ꯑꯩꯈꯣꯏꯒꯤ ꯏꯐꯇꯥꯔ ꯄꯥꯔꯇꯤꯁꯤ ꯌꯥꯎꯕ ꯐꯪꯕꯒꯤ ꯈꯨꯗꯣꯡꯆꯥꯕ ꯂꯧꯃꯤꯟꯅꯕꯁꯤ ꯌꯥꯝ ꯅꯨꯡꯉꯥꯏꯖꯩ꯫ ꯇꯨꯡꯗꯁꯨ ꯃꯇꯨꯡ ꯇꯥꯔꯛꯄꯗꯁꯨ ꯑꯩꯈꯣꯏ ꯏꯔꯝꯗꯝ ꯃꯅꯤꯄꯨꯔꯗ ꯂꯩꯕꯤꯔꯤꯕ ꯑꯩꯈꯣꯏ ꯃꯅꯤꯄꯨꯔꯤ ꯃꯨꯁꯂꯤꯝ ꯃꯩꯇꯩ ꯄꯥꯉꯜ ꯏꯆꯤꯟ ꯏꯅꯥꯎꯁꯤꯡ, ꯂꯣꯏꯅ ꯉꯔꯥꯡꯁꯨ ꯑꯩꯈꯣꯏ UCMꯒꯤ, UPFꯀꯤ, ꯅꯤꯀꯣꯒꯤ ꯂꯨꯆꯤꯡꯕ ꯃꯌꯥꯝ ꯑꯃ ꯂꯥꯛꯇꯨꯅ ꯑꯩꯈꯣꯏ ꯄ꯭ꯔꯣꯇꯦꯁ ꯌꯥꯎꯃꯤꯟꯅꯗꯨꯅ ꯇꯨꯡ ꯀꯣꯏꯅ ꯑꯁꯥꯝꯗ ꯑꯩꯈꯣꯏꯒꯤ ꯏꯃꯥ ꯂꯣꯟꯁꯦ ꯃꯔꯥ ꯇꯥꯅ ꯂꯩꯍꯟꯕ ꯉꯝꯕꯒꯤ ꯊꯧꯗꯥꯡ ꯀꯌꯥ ꯂꯧꯃꯤꯟꯅꯁꯤ ꯍꯥꯏꯕꯒꯤ ꯋꯥꯈꯜ ꯂꯧꯁꯤꯡ ꯐꯣꯡꯗꯣꯛꯃꯤꯟꯅꯕ ꯉꯁꯤꯁꯨ ꯑꯣꯖꯥ ꯁꯍꯤꯗꯅ ꯑꯩꯈꯣꯏ ꯉꯁꯤꯒꯤ ꯃꯐꯝꯁꯤꯗ ꯂꯥꯛꯄꯤꯔꯒ ꯈꯨꯗꯣꯡꯆꯥꯕ ꯂꯧꯃꯤꯟꯅꯕꯁꯦ ꯌꯥꯝ ꯍꯔꯥꯎꯖꯩ꯫ ꯑꯩꯈꯣꯏꯒꯤ ꯏꯃꯥ ꯂꯣꯟꯁꯦ ꯑꯁꯥꯝꯗ ꯀꯟꯅꯕ ꯍꯣꯠꯅꯕꯗ ꯃꯥꯏꯐꯥ ꯑꯃꯁꯨꯡ MMYFꯅ ꯂꯧꯔꯤꯕ ꯊꯧꯗꯥꯡ ꯂꯣꯏꯅ ꯆꯠꯃꯤꯟꯅꯔꯤꯕ ꯑꯇꯣꯞ ꯑꯇꯣꯞꯄ ꯃꯌꯥꯝ ꯃꯩꯔꯥ ꯄꯥꯏꯕꯤꯁꯤꯡ ꯇꯣꯉꯥꯟ ꯇꯣꯉꯥꯟꯕ ꯂꯨꯞ ꯈꯨꯗꯤꯡꯃꯛꯀ ꯑꯩꯈꯣꯏ ꯑꯍꯛꯄ ꯑꯩꯈꯣꯏꯒꯤ ꯈꯣꯡꯖꯪ ꯀꯌꯥ ꯆꯪꯁꯤꯜꯂꯛꯀꯅꯤ ꯍꯥꯏꯕꯁꯦ ꯑꯩꯈꯣꯏ ꯉꯁꯤꯒꯤ ꯇꯤꯟꯕꯤꯔꯤꯕ ꯃꯌꯥꯝꯗꯁꯨ ꯑꯩꯈꯣꯏ ꯍꯥꯟꯅꯁꯨ ꯍꯥꯏꯖꯈ꯭ꯔꯕꯅꯤ꯫ ꯑꯗꯨꯅ ꯑꯩꯈꯣꯏ ꯉꯁꯥꯏꯒꯤ ꯀꯁꯥꯔ ꯗꯥꯏꯔꯤ ꯑꯃꯁꯨꯡ ꯀꯁꯥꯔ ꯂꯥꯏꯚꯀꯤ ꯈꯨꯠꯊꯥꯡꯗ ꯑꯁꯥꯝꯗ ꯈꯨꯟꯗꯥꯃꯤꯟꯅꯔꯤꯕ ꯂꯣꯏꯅ ꯃꯥꯂꯦꯝꯗ ꯆꯣꯏꯅ ꯈꯨꯟꯗꯥꯔꯤꯕ ꯃꯅꯤꯄꯨꯔꯤ ꯏꯆꯤꯟ ꯏꯅꯥꯎ ꯈꯨꯗꯤꯡꯃꯛꯅ ꯑꯩꯈꯣꯏꯒꯤ ꯏꯃꯥ ꯂꯣꯟꯁꯦ ꯑꯁꯥꯝꯗ ꯑꯣꯐꯤꯁꯤꯌꯦꯜ ꯂꯣꯟ ꯑꯣꯏꯍꯟꯕꯁꯤꯗ ꯑꯩꯈꯣꯏꯒꯤ ꯃꯇꯦꯡ ꯄꯥꯡꯕꯤꯌꯨ ꯑꯃꯁꯨꯡ ꯑꯩꯈꯣꯏꯕꯨ ꯄꯨꯛꯅꯤꯡ ꯊꯧꯒꯠꯄꯤꯌꯨ ꯍꯥꯏꯕꯁꯦ ꯃꯥꯏꯐꯥꯒꯤ ꯃꯥꯏꯀꯩꯗꯒꯤ ꯃꯌꯥꯝꯗ ꯅꯣꯂꯨꯛꯅ ꯊꯝꯖꯔꯤ꯫ ꯊꯥꯒꯠꯆꯔꯤ꯫